ꯑꯗꯨꯒ ꯕꯦꯁ ꯑꯣꯟ ꯀꯔꯞꯁꯟ, ꯀꯔꯞꯁꯟ ꯌꯥꯎꯗ꯭ꯔꯗꯤ ꯚꯣꯠꯁꯤ ꯃꯑꯣꯡ ꯇꯥꯗꯕ, ꯏꯂꯦꯛꯇꯣꯔꯦꯜ ꯁꯤꯁꯇꯦꯝꯁꯦ ꯐꯥꯔꯁ ꯄꯥꯁ ꯗ ꯄꯣꯁ, ꯃꯌꯥꯝꯗꯒꯤ ꯈ꯭ꯋꯥꯏꯗꯒꯤ ꯍꯦꯟꯅ ꯐꯪꯕ ꯃꯁꯤꯡꯅ ꯃꯤ 30,000 ꯂꯩꯕ ꯀꯦꯟꯗ꯭ꯔ ꯑꯃꯗ ꯃꯤ 10 ꯂꯦꯞꯄꯕꯗꯤ 5,000ꯗꯨꯅ ꯈ꯭ꯋꯥꯏꯗꯒꯤ ꯌꯥꯝꯅ ꯐꯪꯉꯦ꯫ ꯑꯗꯨꯑꯣꯏꯗꯤ ꯃꯥꯕꯨ ꯏꯂꯦꯛꯇꯦꯠꯅꯤ, ꯃꯥꯕꯨ ꯃꯦꯖꯣꯔꯤꯇꯤꯅꯤ ꯍꯥꯏꯔꯒ ꯁꯦꯝꯕ ꯑꯗꯨꯒꯨꯝꯕꯒꯤ ꯃꯁꯤ ꯀꯟꯁꯇꯤꯇ꯭ꯌꯨꯁꯅꯦꯜ ꯀꯩꯅꯣ ꯑꯃ ꯍꯥꯏꯕꯅꯤ꯫ ꯑꯩꯈꯣꯏꯒꯤ ꯃꯁꯤꯡ ꯌꯥꯝꯕꯅ ꯃꯦꯖꯣꯔꯤꯇꯤꯅꯤ ꯍꯥꯏꯕꯗꯨꯕꯨꯗꯤ ꯑꯣꯏꯔꯦꯗꯅ꯫ ꯑꯗꯣ ꯃꯁꯤꯡ ꯌꯥꯝꯕ ꯍꯥꯏꯁꯦ ꯄ꯭ꯔꯤꯊꯤꯕꯤꯒꯤ ꯑꯣꯏꯅ ꯂꯩꯔꯤꯕꯁꯤ ꯇꯪꯈꯥꯏꯗꯒꯤ ꯑꯃ ꯍꯦꯟꯕꯗꯨꯅ ꯃꯦꯖꯣꯔꯤꯇꯤ ꯀꯧꯋꯦꯕ꯫ ꯑꯗꯨ ꯏꯟꯗꯤꯌꯥꯒꯤꯗꯤ ꯑꯣꯏꯗ꯭ꯔꯦꯕ꯫ ꯄꯥꯔꯂꯥꯃꯦꯟꯗ ꯍꯧꯖꯤꯛ ꯅꯔꯦꯟꯗ꯭ꯔ ꯃꯣꯗꯤꯖꯤꯅ ꯄ꯭ꯔꯥꯏꯝ ꯃꯤꯅꯤꯁꯇꯔ ꯑꯣꯏꯔꯤꯁꯦ 35, 6, 38%ꯒꯨꯝꯕ ꯑꯣꯏꯔꯝꯒꯅꯦꯕ ꯆꯥꯎꯔꯥꯛꯅ ꯃꯌꯥꯝ ꯄꯨꯟꯁꯤꯟꯅꯔꯒ꯫ ꯀꯥꯔꯛꯏꯕ, ꯍꯣꯏ, MP ꯃꯁꯤꯡꯗꯕꯨꯗꯤ 310ꯅꯤ 20ꯅꯤꯕꯨ ꯍꯥꯏꯔꯕꯁꯨꯕ, ꯀꯥꯔꯛꯏꯕ ꯃꯌꯥꯝꯗꯣ ꯆꯞ ꯆꯥꯅ ꯇꯪꯈꯥꯏꯗꯒꯤ ꯑꯃ ꯐꯪꯉꯒ ꯀꯥꯔꯛꯄ, ꯍꯣꯏ, ꯕꯦꯡꯒꯣꯜꯗꯒ ꯑꯅꯤ ꯑꯍꯨꯝ ꯌꯥꯎꯔꯝꯒꯗ꯭ꯔꯥ, ꯃꯍꯥꯔꯥꯁꯇ꯭ꯔꯗꯒ, ꯑꯇꯩꯗꯤ ꯆꯤ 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 ꯂꯥꯎꯅ ꯇꯧꯔꯒ ꯇꯧꯕ ꯉꯥꯛꯇꯅꯦꯕ꯫ ꯑꯗꯨꯅ ꯁꯤꯁꯇꯦꯝ ꯑꯁꯤꯅꯁꯨ ꯁꯣꯏꯕꯗꯨꯅ ꯑꯩꯈꯣꯏꯅ ꯑꯣꯇꯣꯃꯥꯟ ꯑꯣꯏꯅ, ꯍꯣꯏ, ꯑꯩꯈꯣꯏꯁꯨ ꯀꯩꯅꯣꯗꯤ ꯇꯧꯕꯕꯨꯗꯤ ꯌꯥꯗꯦ꯫ ꯑꯗꯨꯃꯛꯄꯨ ꯆꯠꯅꯕꯒꯤ ꯁꯣꯝꯅ ꯍꯥꯏꯔꯤ ꯑꯗꯨꯃꯥꯏꯅ ꯑꯩꯈꯣꯏ ꯗꯦꯃꯣꯀ꯭ꯔꯦꯁꯤꯁꯤ ꯐꯣꯂꯣ ꯇꯧꯅꯕ ꯀꯟꯁꯇꯤꯇ꯭ꯌꯨꯁꯟ ꯂꯩꯔꯦ꯫ ꯀꯟꯁꯇꯤꯇ꯭ꯌꯨꯁꯟ ꯂꯩꯔꯕꯗꯤ ꯀꯟꯁꯇꯤꯇ꯭ꯌꯨꯁꯟꯁꯤꯒꯤ ꯃꯇꯨꯡ ꯏꯟꯅ ꯐꯣꯂꯣ ꯇꯧꯒꯗꯕꯅꯦꯕ꯫ ꯀꯟꯁꯇꯤꯇ꯭ꯌꯨꯁꯟꯁꯤꯕꯨ ꯉꯥꯛ ꯁꯦꯟꯅꯅꯕꯒꯤꯗꯃꯛꯇ ꯑꯃꯨꯛ ꯖꯨꯗꯤꯁꯤꯌꯥꯔꯤꯅ, ꯏꯟꯁꯇꯤꯇ꯭ꯌꯨꯁꯟ ꯑꯍꯨꯝ ꯂꯩꯔꯦ꯫ ꯂꯦꯖꯤꯁꯂꯦꯆꯔ ꯑꯁꯤꯅ ꯂꯣ ꯁꯦꯝꯒꯅꯤ, ꯑꯦꯛꯖꯤꯀ꯭ꯌꯨꯇꯤꯞꯁꯤꯅ ꯊꯕꯛ ꯄꯥꯡꯊꯣꯛꯀꯅꯤ, then ꯖꯨꯗꯤꯁꯤꯌꯥꯔꯤꯅ ꯑꯀꯥꯏ ꯑꯇꯣꯏ ꯖꯨꯗꯤꯁꯤꯌꯦꯜ ꯔꯤꯚ꯭ꯌꯨ ꯇꯧꯒꯅꯤ꯫ ꯑꯗꯨꯗ ꯑꯍꯨꯝ ꯑꯁꯦ ꯖꯨꯗꯤꯁꯤꯌꯥꯔꯤꯗ ꯌꯥꯎꯔꯤꯕꯁꯤꯅ LLB ꯑꯣꯏꯒꯗꯕꯅꯤ, ꯎꯀꯤꯜ ꯑꯣꯏꯒꯗꯕꯅꯤ꯫ ꯎꯀꯤꯜꯁꯤꯡ ꯑꯁꯦ ꯍꯦꯛꯇ ꯊꯣꯔꯛꯑꯒ ꯇꯧꯕ ꯌꯥꯗꯦ꯫ ꯁꯦꯅꯤꯌꯔ ꯃꯤ ꯃꯈꯥꯗ ꯆꯍꯤ ꯈꯔ ꯇ꯭ꯔꯦꯟ ꯇꯧꯒꯅꯤ꯫ ꯑꯗꯨꯗꯒꯤ ꯑꯣꯜ ꯏꯟꯗꯤꯌꯥ ꯕꯥꯔꯒꯤ ꯀꯩꯅꯣ ꯑꯃ ꯊꯥꯒꯅꯤ ꯍꯧꯖꯤꯛꯇꯤ꯫ ꯑꯗꯨꯗꯒꯤ ꯖꯖ ꯑꯣꯏꯒꯗꯧꯔꯤꯁꯤꯡꯁꯤꯁꯨ ꯎꯀꯤꯜ ꯑꯣꯏꯅ ꯆꯍꯤ ꯑꯁꯨꯛ ꯑꯣꯏꯔꯕ ꯀꯥꯟꯗ ꯑꯗꯨ ꯇꯧꯔꯒ ꯖꯖ ꯈꯟꯒꯗꯣꯔꯤꯕꯅꯤ, ꯃꯦꯖꯤꯁꯇ꯭ꯔꯦꯠ ꯈꯟꯒꯗꯣꯔꯤꯕꯅꯤ꯫ ꯑꯗꯨꯁꯨ ꯖꯖ ꯃꯦꯖꯤꯁꯇ꯭ꯔꯦꯠꯇꯨ ꯍꯦꯛꯇ ꯑꯣꯏꯔꯕ ꯀꯥꯟꯗ ꯊꯥ ꯀꯌꯥꯅꯣ ꯑꯃꯨꯛ ꯇ꯭ꯔꯦꯅꯤꯡ ꯄꯤꯗꯣꯔꯤꯕꯅꯤ꯫ ꯌꯦꯁ꯫ ꯑꯗꯨꯅ ꯖꯨꯗꯤꯁꯤꯌꯥꯔꯤꯒꯤ ꯃꯇꯤꯛ ꯆꯥꯔꯕ ꯃꯌꯥꯝ ꯂꯣ ꯒ꯭ꯔꯦꯖꯨꯋꯦꯠ ꯑꯣꯏꯔꯕꯁꯤꯅ ꯍꯦꯛꯇ ꯗꯥꯏꯔꯦꯛ ꯇꯧꯗꯦꯕ꯫ ꯄꯥꯕꯨꯡ, ꯑꯩꯈꯣꯏꯅ ꯍꯧꯖꯤꯛ ꯌꯦꯡꯕ ꯌꯥꯔꯤꯁꯦ ꯑꯩꯈꯣꯏꯒꯤ ꯍꯧꯖꯤꯛ ꯈꯜꯂꯛꯀꯗꯧꯔꯤꯕ ꯑꯩꯈꯣꯏꯒꯤ ꯀꯦꯕꯤꯅꯦꯠ ꯑꯦꯛꯁꯄꯥꯟ ꯇꯧꯔꯛꯀꯗꯧꯔꯤꯕ ꯍꯧꯖꯤꯛ ꯃꯉꯥ ꯋꯥꯁꯛ ꯂꯧꯈ꯭ꯔꯕꯅꯤꯅ ꯂꯦꯝꯍꯧꯔꯤꯕ ꯃꯈꯣꯏ ꯇꯔꯦꯠꯁꯦ ꯀꯔꯝꯕ ꯀ꯭ꯔꯥꯏꯇꯦꯔꯤꯌꯥꯗ ꯌꯦꯡꯉꯀꯥꯟꯗ ꯃꯈꯣꯏꯁꯦ ꯁꯦꯟꯇꯔꯅ ꯈꯜꯂꯛꯀꯗꯧꯔꯤꯕ꯭ꯔꯥ, ꯅꯠꯇ꯭ꯔꯒꯅ ꯀꯟꯁꯇꯤꯇ꯭ꯌꯨꯁꯟꯅ ꯄꯤꯕ ꯑꯥꯔꯇꯤꯀꯜꯒꯤ ꯃꯇꯨꯡ ꯏꯟꯅꯗꯤ ꯑꯩꯈꯣꯏ ꯆꯤꯐ ꯃꯤꯅꯤꯁꯇꯔꯅ ꯈꯟꯕ ꯌꯥꯕꯒꯤ ꯐꯨꯜ ꯔꯥꯏꯠꯁꯦ ꯂꯩꯕꯅꯤ, ꯑꯗꯨꯕꯨ ꯍꯧꯖꯤꯛꯀꯤ ꯊꯣꯛꯏꯕ ꯀ꯭ꯔꯥꯏꯁꯤꯁꯁꯤꯅ ꯅꯠꯇ꯭ꯔꯒ ꯀꯣꯟꯐ꯭ꯂꯤꯛꯁꯤꯅ ꯃꯔꯝ ꯑꯣꯏꯔꯀꯥꯟꯗ ꯑꯩꯈꯣꯏꯒꯤ ꯂꯩꯔꯤꯕ ꯆꯤꯐ ꯃꯤꯅꯤꯁꯇꯔꯁꯤꯅ ꯃꯁꯤ ꯈꯟꯕꯒꯤ ꯄꯥꯋꯔꯁꯦ ꯂꯩꯇ꯭ꯔꯕ꯭ꯔꯥ? ꯁꯦꯟꯇꯔꯅ ꯐꯨꯜ ꯑꯣꯏꯅ ꯑꯩꯈꯣꯏꯒꯤ ꯃꯃꯥꯡꯗ ꯆꯤꯐ ꯃꯤꯅꯤꯁꯇꯔ ꯈꯟꯈꯤꯕ ꯑꯗꯨꯃꯥꯏꯅ ꯑꯩꯈꯣꯏꯒꯤ ꯁꯦꯟꯇꯔꯅ ꯈꯜꯂꯛꯄꯗꯨ ꯑꯣꯏꯅ ꯇꯧꯒꯗꯧꯔꯤꯕ꯭ꯔꯥ? ꯄꯥꯕꯨꯡ ꯀꯃꯥꯏꯅ ꯊꯝꯕꯤꯅꯤꯡꯉꯤ ꯑꯗꯨ? ꯌꯥꯝ ꯐꯖꯕ ꯇꯣꯄꯤꯛꯅꯤ ꯍꯧꯖꯤꯛꯀꯤ ꯉꯁꯤ ꯈꯟꯅꯒꯗꯧꯔꯤꯕꯁꯦ꯫ Upcoming Delhi visit of Chief Minister and cabinet expansion ꯍꯥꯏꯕꯅꯤ꯫ ꯑꯁꯤꯗ ꯏꯆꯝ ꯆꯝꯅ ꯈꯟꯅꯔꯒꯅ ꯗꯦꯜꯂꯤ ꯆꯠꯂꯒ ꯀꯦꯕꯤꯅꯦꯠ ꯑꯦꯛꯁꯄꯥꯟꯁꯟ ꯇꯧꯕ, ꯄꯣꯔꯠꯐꯣꯂꯤꯑꯣ ꯃꯌꯥꯝ ꯌꯦꯟꯊꯣꯛꯄꯒꯤ ꯋꯥꯐꯝꯗꯣ ꯈꯟꯅꯔꯨꯕ ꯍꯥꯏꯕꯅꯤ꯫ ꯑꯗꯨꯗꯤ ꯗꯦꯜꯂꯤ ꯆꯠꯂꯒ ꯈꯟꯅꯔꯨꯔꯅꯤ, ꯑꯗꯨꯒ ꯇꯧꯔꯦ, ꯂꯣꯏꯔꯦ ꯍꯥꯏꯕꯁꯤꯅ ꯑꯗꯨꯝ ꯌꯥꯔꯦ꯫ ꯑꯗꯨꯕꯨ ꯀꯔꯤꯒꯤꯅꯣ ꯁꯤꯒꯤ ꯇꯣꯄꯤꯛ ꯑꯁꯤ ꯊꯣꯔꯛꯄꯒꯤ ꯅꯨꯡꯒꯤ ꯑꯣꯏꯕ ꯋꯥꯔꯣꯜ ꯑꯁꯤ ꯀꯔꯤꯒꯤꯅꯣ? ꯑꯦꯡꯀꯔꯅ ꯎꯔꯤꯕ ꯄꯣꯠꯇꯨꯅ ꯑꯃ ꯑꯣꯏꯅ ꯎꯔꯒꯁꯨ, upcoming Delhi visit of the CM ꯑꯁꯤ, ꯑꯗꯨꯒ ꯀꯦꯕꯤꯅꯦꯠ ꯑꯦꯛꯁꯄꯥꯟꯁꯟ ꯍꯥꯏꯔꯤꯕꯁꯦ ꯂꯣꯗꯗꯤ ꯀꯔꯤ ꯍꯥꯏꯔꯤ? ꯃꯗꯨ ꯆꯨꯝꯕ꯭ꯔꯥ ꯆꯨꯝꯗꯕ꯭ꯔꯥ, ꯇꯧꯐꯝ ꯊꯣꯛꯄ꯭ꯔꯥ ꯊꯣꯛꯇꯕ꯭ꯔꯥ, ꯀꯔꯤꯒꯤꯅꯣ ꯇꯧꯔꯤꯕꯗꯤ ꯍꯥꯏꯕꯗꯨꯅꯤ꯫ ꯇꯧꯔꯒ ꯇꯧꯒꯗꯧꯔꯤꯕ ꯄꯣꯠꯇꯨꯗꯤ ꯌꯥꯅꯕꯗ ꯗꯦꯜꯂꯤ ꯆꯠꯂꯒ ꯗꯦꯜꯂꯤꯅ ꯑꯗꯨꯗꯨ ꯈꯜꯂꯣ, ꯑꯗꯨꯗꯨ ꯄꯣꯔꯠꯐꯣꯂꯤꯑꯣ ꯄꯤꯌꯣ ꯍꯥꯏꯔꯦ, ꯍꯥꯏꯔꯒ ꯂꯣꯏꯔꯦ ꯍꯥꯏꯕꯗꯨꯅꯦꯕꯀꯣ꯫ ꯑꯗꯨꯅ ꯑꯣꯏꯊꯣꯛꯄ ꯌꯥꯕ ꯑꯃꯁꯨꯡ ꯌꯥꯗꯕ, ꯑꯗꯨꯗ ꯑꯩꯈꯣꯏꯒꯤ ꯀꯩꯅꯣꯗ ꯃꯃꯤ ꯁꯥꯃꯤꯗ ꯈꯟꯅꯕ ꯄꯣꯠ ꯑꯗꯨꯅꯦꯕ꯫ ꯑꯗꯨ ꯅꯠꯇꯕ, ꯀꯔꯤꯒꯤꯅꯣ ꯁꯤ ꯐꯤꯕꯝ ꯊꯣꯛꯏꯕꯁꯦ? ꯂꯣꯗ ꯀꯔꯤ ꯍꯥꯏꯔꯤ, ꯑꯁꯦꯡꯕꯅ ꯀꯔꯤꯅꯣ, ꯍꯧꯖꯤꯛ ꯄꯣꯂꯤꯇꯤꯀꯦꯜ ꯁꯤꯁꯇꯦꯝꯁꯤꯅ ꯀꯔꯝꯍꯥꯏꯅ ꯇꯧꯕ, ꯁꯤ ꯌꯦꯡꯕ ꯑꯃ ꯆꯪꯉꯦ꯫ Article 164 of the Constitution of India, it is very much clear. Governor of the state shall appoint the Chief Minister. Chief Ministerꯁꯤ Governor of state ꯑꯗꯨꯅ ꯃꯅꯤꯄꯨꯔꯒꯤ ꯑꯣꯏꯅ ꯍꯥꯏꯔꯒ ꯃꯅꯤꯄꯨꯔꯒꯤ ꯒꯕꯔꯅꯔꯅ ꯈꯟꯒꯅꯤ꯫ ꯀꯔꯝꯍꯥꯏꯅ ꯈꯟꯒꯅꯤ ꯍꯥꯏꯕꯗꯨꯅ ꯇꯣꯉꯥꯟꯕ ꯔꯨꯜꯁ ꯑꯣꯐ ꯕꯤꯖꯤꯅꯦꯁꯀꯤ ꯇꯣꯉꯥꯟꯕ ꯑꯃ ꯂꯩꯔꯅꯤꯀꯣ꯫ ꯀꯟꯁꯇꯤꯇ꯭ꯌꯨꯁꯟꯃꯛꯇ ꯏꯔꯤꯕꯗꯤ ꯆꯤꯐ ꯃꯤꯅꯤꯁꯇꯔꯁꯦ ꯒꯕꯔꯅꯔꯅ ꯈꯟꯒꯅꯤ꯫ On the advice of the latter, ꯍꯥꯏꯗꯤ ꯆꯤꯐ ꯃꯤꯅꯤꯁꯇꯔꯒꯤ ꯑꯦꯗꯚꯥꯏꯁꯀꯤ ꯃꯇꯨꯡ ꯏꯟꯅ ꯂꯦꯝꯍꯧꯕ ꯃꯟꯇ꯭ꯔꯤ ꯑꯩꯈꯣꯏꯒꯤꯗ ꯍꯥꯏꯔꯒꯅ 12ꯅꯤ, 11ꯗꯣ ꯆꯤꯐ ꯃꯤꯅꯤꯁꯇꯔꯅ ꯑꯦꯗꯚꯥꯏꯁ ꯇꯧꯔꯀꯥꯟꯗ ꯃꯗꯨꯕꯨ ꯒꯕꯔꯅꯔꯅ ꯍꯥꯞꯀꯅꯤ ꯍꯥꯏꯕꯅꯦꯕ꯫ ꯑꯁꯤꯒꯤ ꯃꯤꯅꯤꯡꯁꯦ ꯀꯔꯤꯅꯣ ꯍꯥꯏꯕꯗ, ꯆꯤꯐ ꯃꯤꯅꯤꯁꯇꯔꯁꯦ ꯄꯥꯔꯇꯤ ꯃꯦꯖꯣꯔꯤꯇꯤ ꯇꯥꯔꯤꯕ ꯅꯠꯇ꯭ꯔꯒ ꯇꯥꯃꯤꯟꯅꯔꯤꯕ ꯄꯥꯔꯇꯤ ꯑꯃ ꯅꯠꯇ꯭ꯔꯒ ꯃꯌꯥꯝ ꯄꯨꯜꯂꯒ ꯇꯥꯔꯤꯕ majority ruling party or parties ꯑꯗꯨꯒꯤ ꯃꯀꯣꯛꯇꯣ ꯂꯤꯗꯔ ꯈꯜꯂꯦ ꯍꯥꯏꯗꯅ ꯄꯤꯔꯛꯄ ꯑꯗꯣ, ꯑꯗꯨꯅ ꯒꯕꯔꯅꯔꯗ ꯁ꯭ꯇꯦꯛ ꯀ꯭ꯂꯦꯝ ꯇꯧꯔꯅꯤ, ꯃꯥꯕꯨ ꯁꯔꯀꯥꯔ ꯁꯦꯝꯍꯟꯕꯤꯔꯣ, ꯑꯩꯈꯣꯏ ꯃꯌꯥꯝꯒꯤ ꯂꯤꯗꯔꯁꯤ ꯃꯥ ꯈꯜꯂꯦ꯫ ꯗꯤꯌꯔꯑꯥꯐꯇꯔ, ꯒꯕꯔꯅꯔꯅ ꯃꯉꯣꯟꯗ ꯄꯤꯔꯤꯕ 164ꯒꯤ ꯄꯋꯥꯔ ꯃꯇꯨꯡ ꯏꯟꯅ ꯊ꯭ꯔꯨ ꯍꯤꯁ ꯁꯦꯀ꯭ꯔꯦꯇꯔꯤꯗ ꯇꯧꯔꯒ ꯑꯣꯠ ꯇꯦꯀꯤꯡ ꯁꯦꯔꯤꯃꯣꯅꯤ ꯇꯧꯔꯅꯤ꯫ ꯃꯥꯕꯨ ꯃꯤꯁꯇꯔ ꯁꯣ ꯑꯦꯟ ꯁꯣ ꯁꯤꯕꯨ ꯆꯤꯐ ꯃꯤꯅꯤꯁꯇꯔ ꯈꯜꯂꯦꯅ ꯑꯣꯔꯗꯔ ꯑꯃ ꯊꯣꯛꯑꯅꯤ꯫ ꯑꯗꯨꯒ ꯈꯜꯂꯦ, then chief ꯃꯤꯅꯤꯁꯇꯔꯅ ꯏꯔꯛꯄ ꯊ꯭ꯔꯨ ꯁꯦꯀ꯭ꯔꯦꯇꯔꯤꯗ ꯏꯔꯦ ꯍꯥꯏꯔꯒ ꯑꯗꯨꯒꯨꯝꯕ ꯍꯣꯡꯕ ꯆꯣꯡꯕ ꯆꯥꯎꯕ ꯑꯁꯤꯅ ꯀꯦꯕꯤꯅꯦꯠ ꯃꯤꯅꯤꯁꯇꯔꯁꯤꯡ ꯍꯥꯞꯄꯤꯔꯣ ꯍꯥꯏꯅ ꯇꯧꯔꯒ ꯈꯟꯒꯅꯤ꯫ ꯑꯗꯨꯅꯗꯤ ꯋꯥꯟꯁ ꯆꯤꯐ ꯃꯤꯅꯤꯁꯇꯔꯁꯤ ꯈꯟꯈ꯭ꯔꯒꯗꯤ ꯏꯟꯗꯤꯌꯥꯟ ꯗꯤꯃꯣꯀ꯭ꯔꯦꯁꯤꯒꯤ ꯃꯇꯨꯡ ꯏꯟꯅ, ꯏꯟꯗꯤꯌꯥꯟ ꯀꯣꯟꯁꯇꯤꯇ꯭ꯌꯨꯁꯟꯒꯤ ꯃꯇꯨꯡ ꯏꯟꯅ ꯆꯤꯐ ꯃꯤꯅꯤꯁꯇꯔ ꯑꯃꯁꯨꯡ ꯃꯥꯒꯤ ꯀꯥꯎꯟꯁꯤꯜ ꯑꯣꯐ ꯃꯤꯅꯤꯁꯇꯔ ꯃꯥꯅ ꯍꯥꯏꯕꯒꯤ ꯃꯇꯨꯡ ꯏꯟꯅ ꯈꯟꯒꯗꯧꯔꯤꯕꯁꯤꯡꯁꯤ ꯀꯔꯤ ꯇꯧꯅꯕꯅꯣ? To aid and advise to the governor. ꯁ꯭ꯇꯦꯠꯀꯤ ꯑꯦꯛꯖꯤꯀ꯭ꯌꯨꯇꯤꯞꯁꯦ ꯒꯕꯔꯅꯔꯅ ꯐꯪꯁꯟ ꯇꯧꯏ꯫ ꯑꯗꯨꯒ ꯃꯗꯨ ꯑꯃꯨꯛ 166ꯇ ꯑꯩꯈꯣꯏꯒꯤ ꯁ꯭ꯇꯦꯠꯀꯤ ꯑꯦꯛꯖꯤꯀ꯭ꯌꯨꯇꯤꯞꯅ ꯄꯥꯁ ꯇꯧꯔꯤꯕ, ꯍꯥꯏꯗꯤ ꯀꯦꯕꯤꯅꯦꯠꯁꯤꯅ ꯑꯦꯛꯖꯤꯀ꯭ꯌꯨꯇꯤꯞꯅꯤꯗꯅꯀꯣ, ꯃꯥꯅ ꯄꯥꯁ ꯇꯧꯔꯤꯕ ꯐꯪꯁꯟꯒꯤ ꯏꯁꯨ ꯄꯨꯝꯅꯃꯛ ꯑꯁꯦ ꯊꯕꯛ ꯑꯣꯟꯊꯣꯛꯄꯗ in the name of governor, ꯒꯕꯔꯅꯔꯃꯛꯅ ꯁꯣꯏ ꯇꯧꯔꯣꯏ, ꯕꯥꯏ ꯆꯤꯐ ꯁꯦꯀ꯭ꯔꯦꯇꯔꯤꯗꯒꯤꯅ ꯑꯟꯗꯔ ꯁꯦꯀ꯭ꯔꯦꯇꯔꯤ ꯐꯥꯎꯕ ꯑꯣꯊꯦꯟꯇꯤꯀꯦꯠ ꯇꯧꯅꯕ ꯔꯨꯜ ꯑꯃꯒꯤ ꯃꯈꯥꯗ ꯁꯤ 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 ꯍꯥꯏꯅ ꯄꯤꯔꯤ꯫ ꯑꯗꯨꯅ in the name of governor, ꯀꯔꯤꯒꯨꯝꯕ ꯀꯥꯟꯗ by order etcetera of the governor ꯍꯥꯏꯔꯒ ꯑꯣꯔꯗꯔ ꯊꯣꯛꯏ꯫ ꯈꯔ ꯍꯦꯟꯅ ꯆꯥꯎꯕꯗꯅ ꯆꯤꯐ ꯁꯦꯀ꯭ꯔꯦꯇꯔꯤꯒꯨꯝꯕꯅ in the name of governor ꯊꯣꯛꯑꯦ, ꯅꯠꯇꯕꯗꯗꯤ secretary, deputy secretary, joint secretary, under ꯁꯦꯀ꯭ꯔꯦꯇꯔꯤꯅ ꯊꯣꯛꯑꯦ꯫ ꯁꯤ ꯑꯗꯨꯝ ꯀꯩꯅꯣꯗ, ꯑꯦꯗꯃꯤꯅꯤꯁꯇ꯭ꯔꯦꯁꯟꯗ ꯂꯩꯕꯁꯤꯡꯗ ꯂꯣꯏꯅ ꯈꯪꯅꯕ ꯄꯣꯠꯅꯤꯀꯣ, ꯃꯤꯆꯝꯒꯤ ꯈꯪꯅꯅꯕ ꯍꯟꯖꯤꯟꯕꯒꯤ ꯋꯥꯅꯤ꯫ ꯑꯗꯨꯃꯥꯏꯅ ꯈꯜꯂꯕꯒꯤ ꯃꯇꯨꯡꯁꯤꯗ ꯃꯥꯒꯤ ꯑꯣꯏꯕ ꯀꯦꯕꯤꯅꯦꯠ ꯑꯃ ꯁꯦꯝꯕꯁꯤ ꯃꯥꯒꯤ ꯇꯤꯝꯅꯦꯕ꯫ ꯆꯨꯝꯃꯤ, ꯏꯃꯨꯡ ꯃꯅꯨꯡꯗꯁꯨ ꯌꯨꯝꯕꯨꯗꯨꯅ ꯃꯥꯅ ꯂꯣꯏꯅꯃꯛ ꯇꯧꯕꯕꯨ ꯌꯥꯏ ꯍꯥꯏꯕꯕꯨ ꯃꯥꯒꯤ ꯅꯨꯄꯤ ꯍꯣꯝ ꯃꯤꯅꯤꯁꯇꯔ ꯍꯥꯏꯕ ꯇꯥꯔꯦ, ꯑꯗꯒꯤ ꯃꯆꯥꯅꯨꯄꯥ ꯑꯍꯟ, ꯃꯆꯥꯅꯨꯄꯤ ꯃꯌꯥꯝꯅ ꯑꯩꯒꯤ ꯏꯃꯨꯡ ꯃꯅꯨꯡꯗ ꯇꯥꯔꯛꯈꯤꯒꯦ, ꯑꯩꯒꯤ ꯌꯨꯝ ꯑꯁꯤꯕꯨ, ꯏꯪꯈꯣꯜ ꯑꯁꯤꯕꯨ ꯅꯉꯣꯟꯗ ꯌꯣꯟꯕ ꯌꯥꯕ꯭ꯔꯥ ꯌꯥꯗꯕ꯭ꯔꯥ ꯍꯥꯏꯕ ꯃꯌꯥꯝꯁꯦ ꯑꯩꯒꯤ ꯅꯨꯄꯤ ꯑꯉꯥꯡ ꯑꯝꯇ ꯇꯥꯟꯅꯈꯤꯒꯦ ꯍꯥꯏꯅ ꯇꯥꯟꯅꯕ ꯑꯗꯨꯝ ꯍꯥꯏꯅ ꯁꯔꯀꯥꯔ ꯁꯦꯝꯅꯕ ꯍꯣꯠꯅꯕꯗ ꯆꯤꯐ ꯃꯤꯅꯤꯁꯇꯔꯅ ꯃꯥꯒꯤ ꯄꯥꯔꯇꯤ, ꯃꯥꯒ ꯊꯪꯅꯔꯤꯕ, ꯂꯩꯃꯤꯟꯅꯔꯤꯕ, ꯃꯥꯅ ꯄꯥꯔꯇꯤ ꯄꯣꯂꯤꯇꯤꯛꯁ ꯑꯣꯏꯒꯗꯕꯅꯤꯅ ꯀꯅꯥ ꯀꯅꯥ ꯀꯔꯤ ꯀꯔꯤ ꯇꯧꯒꯗꯒꯦ ꯍꯥꯏꯕꯁꯤ ꯑꯩ ꯑꯃꯨꯛꯇ ꯈꯟꯅꯈꯤꯒꯦ ꯍꯥꯏꯔ ꯍꯥꯏꯕꯗꯨ ꯈꯔ ꯗꯤꯃꯣꯀ꯭ꯔꯦꯇꯤꯀꯦꯜ ꯑꯣꯏꯗꯅꯀꯣ, ꯑꯗꯨ ꯌꯥꯏꯑꯕ꯫ ꯑꯗꯨꯕꯨ ꯑꯗꯨꯒꯤ ꯅꯨꯃꯤꯠ ꯅꯤꯅꯤ, ꯍꯨꯝꯅꯤ, ꯃꯔꯤ, ꯃꯉꯥꯅꯤ ꯐꯥꯎꯕ ꯍꯥꯏꯔꯣꯅꯦ, ꯑꯗꯨꯐꯥꯎꯕ ꯆꯪꯐꯝ ꯊꯣꯛꯇꯦ꯫ ꯑꯗꯨ ꯇꯧꯔꯦ ꯍꯥꯏꯔꯒ ꯃꯥꯅ ꯃꯥꯒꯤ ꯑꯄꯥꯝꯕ ꯃꯤ, ꯄꯥꯔꯇꯤꯅ ꯍꯥꯏꯔꯛꯄ, ꯃꯥꯅꯁꯨ ꯌꯥꯅꯤꯡꯕ, ꯑꯁꯤ ꯈꯜꯂꯦꯔꯒ ꯃꯥꯏꯀꯩꯒꯤ ꯑꯣꯏꯅ ꯖꯥꯇꯤ ꯕꯤꯖꯥꯇꯤꯒꯤ ꯑꯣꯏꯕꯒꯤ ꯋꯥ ꯅꯠꯇꯕꯗ ꯇꯧꯔꯒ ꯍꯥꯞꯀꯗꯧꯔꯤꯕꯅꯤ꯫ ꯃꯥꯒꯤ ꯂꯥꯏꯔꯤꯛ ꯂꯥꯏꯁꯨ ꯍꯩꯕꯒꯤ, ꯁ꯭ꯇꯦꯇꯁꯀꯤ, ꯀꯔꯤ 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 ꯀꯔꯤ꯫ ꯑꯗꯨꯒꯨꯝꯕ ꯄꯣꯠ ꯑꯃ ꯃꯥꯅ ꯃꯥꯒꯤ ꯑꯣꯟ ꯋꯦꯗ ꯇꯧꯖꯒꯗꯕ ꯄꯣꯠ ꯑꯗꯣ, ꯃꯗꯨꯕꯨ ꯗꯦꯜꯂꯤꯗ ꯆꯠꯂꯒ, ꯍꯣꯏ, ꯑꯗꯨꯁꯨ ꯅꯦꯁꯅꯦꯜ ꯄꯥꯔꯇꯤ ꯑꯣꯏꯕꯅꯤꯅ, ꯅꯦꯁꯅꯦꯜ ꯄꯥꯔꯇꯤ ꯑꯣꯏꯔꯕꯁꯨ ꯑꯇꯩ ꯑꯇꯩ ꯄꯥꯔꯇꯤꯁꯨ ꯂꯣꯏꯅꯃꯛ ꯂꯩꯅꯔꯤꯕ ꯉꯥꯛꯇꯅꯤ꯫ ꯑꯗꯩꯗ ꯁ꯭ꯇꯦꯠ ꯄꯥꯔꯇꯤꯅ ꯂꯦꯞꯊꯣꯛꯆꯔꯒ ꯇꯧꯒꯗꯕ ꯄꯣꯠꯇꯣ ꯀꯔꯤꯒꯨꯝꯕ ꯀꯥꯟꯗ ꯁ꯭ꯇꯦꯠ ꯄꯥꯔꯇꯤꯅ ꯑꯩꯈꯣꯏ ꯂꯤꯗꯔ ꯈꯟꯕ ꯉꯝꯖꯗ꯭ꯔꯦ, ꯑꯩꯈꯣꯏ ꯃꯉꯥ ꯂꯩꯔꯦ, ꯇꯔꯨꯛ ꯂꯩꯔꯦ, ꯁꯦꯟꯇꯔꯅ ꯍꯥꯞꯄꯛꯄꯗꯣ ꯌꯥꯖꯔꯒꯦ ꯍꯥꯏꯔꯒꯁꯨ ꯌꯥꯏꯀꯣ, ꯑꯗꯨꯃꯛ ꯇꯧꯔꯦ꯫ ꯑꯗꯩꯗ ꯄꯣꯠ ꯄꯨꯝꯅꯃꯛꯁꯦ ꯁꯦꯟꯇꯔꯗ ꯇꯥꯏꯅꯕ ꯇꯣꯞ ꯂꯤꯗꯔꯁꯤꯞꯀꯤ ꯑꯣꯏꯕ ꯄ꯭ꯔꯥꯏꯝ ꯃꯤꯅꯤꯁꯇꯔꯒꯤ, ꯍꯣꯝ ꯃꯤꯅꯤꯁꯇꯔꯒꯤ ꯅꯠꯇ꯭ꯔꯒ ꯄꯥꯔꯇꯤꯒꯤ ꯍꯥꯏ ꯀꯃꯥꯟꯒꯤ ꯍꯥꯏꯕ ꯑꯗꯨꯒꯨꯝꯕꯒꯤ ꯀꯜꯆꯔ ꯑꯃ ꯑꯇꯩ ꯄꯥꯔꯇꯤꯗꯁꯨ ꯍꯥꯏꯐꯦꯠ ꯂꯩꯕꯕꯨꯗꯤ ꯃꯥꯜꯂꯤ, ꯑꯗꯨꯕꯨ ꯈꯔ ꯍꯦꯟꯅ ꯀꯟꯕ꯭ꯔꯥ? ꯏꯟꯗꯤꯌꯥꯒꯤ ꯃꯐꯝ ꯄꯨꯝꯅꯃꯛꯇ BJPꯅ ꯄꯥꯏꯕꯗ UPꯗ, ꯍꯔꯤꯌꯥꯅꯥꯗ, ꯃꯙ꯭ꯌ ꯄ꯭ꯔꯗꯦꯁꯇ, ꯀꯗꯥꯏꯗ ꯀꯗꯥꯏꯗ ꯀꯥ ꯍꯦꯟꯅ ꯍꯥꯏ ꯀꯃꯥꯟ ꯌꯥꯎꯗ꯭ꯔꯗꯤ ꯌꯥꯔꯔꯣꯏ, ꯃꯤ ꯃꯉꯥꯅꯤꯗꯤ ꯄꯤꯗ꯭ꯔꯦ, ꯄꯣꯔꯠꯐꯣꯂꯤꯑꯣ 10ꯅꯤ ꯍꯥꯏꯕꯁꯤ ꯁꯕꯖꯦꯛ ꯇꯨ ꯀꯔꯦꯛꯁꯟ ꯑꯩꯅ ꯂꯥꯟꯒꯗ꯭ꯔꯥ, ꯑꯩ ꯌꯥꯎꯗꯕ꯭ꯔꯥ ꯍꯥꯏꯅ ꯈꯜꯂꯦꯕ꯫ ꯑꯗꯨꯅ ꯃꯁꯤ ꯃꯅꯤꯄꯨꯔꯒꯤ ꯑꯣꯏꯕ ꯈꯔ ꯑꯄꯤꯛꯄ ꯁ꯭ꯇꯦꯠꯀ ꯑꯣꯏꯔꯦ, ꯑꯗꯒꯤꯗꯤ ꯋꯥꯔ ꯖꯣꯟ ꯇꯥꯏꯞ ꯍꯥꯏꯒꯗ꯭ꯔꯥ, ꯏꯔꯥꯡꯅ ꯄꯨꯔꯥ ꯁꯤꯊꯔꯕ, ꯍꯦꯛꯇ ꯍꯤꯛꯇꯣꯛꯑꯕ ꯐꯤꯕꯝ ꯑꯃꯗ ꯑꯣꯏꯔꯕ ꯀꯥꯟꯁꯤꯗ ꯇꯧꯕ ꯃꯇꯝ ꯂꯧꯕꯁꯤꯃꯗꯤ ꯆꯨꯝꯗꯕ꯭ꯔꯥ ꯍꯥꯏꯅ ꯈꯜꯂꯤ꯫ ꯑꯗꯨ ꯍꯥꯏꯔꯒ ꯑꯅꯧꯕ ꯆꯤꯐ ꯃꯤꯅꯤꯁꯇꯔ ꯇꯧꯔꯛꯄꯗ ꯉꯥꯏꯔꯤꯀꯣ, ꯑꯩꯈꯣꯏꯅ ꯌꯦꯡꯈꯤꯕ ꯇꯥꯏ, ꯌꯦꯡꯒꯅꯤ ꯍꯥꯏꯔꯤꯕꯅꯤ꯫ ꯑꯩꯗꯤ ꯑꯐꯕ ꯇꯧꯔꯛꯀꯅꯤ ꯍꯥꯏꯅ ꯑꯁꯥ ꯇꯧꯔꯤꯕꯅꯤ, ꯑꯐꯕ ꯇꯧꯔꯛꯄꯁꯨ ꯑꯣꯏꯁꯅꯨ꯫ ꯑꯗꯨꯕꯨ ꯃꯗꯨꯒꯤ ꯃꯥꯅ ꯂꯣꯏꯅ ꯄꯥꯏꯁꯤꯟꯕ, ꯑꯗꯨꯗ ꯄꯣꯔꯠꯐꯣꯂꯤꯑꯣꯗꯨ ꯌꯦꯟꯊꯣꯛꯇ꯭ꯔꯒꯗꯤ, ꯉꯁꯥꯏ ꯍꯧꯗ꯭ꯔꯤꯉꯩꯗ ꯅꯕꯀꯤꯁꯣꯔꯅꯕꯨ ꯍꯥꯏ, ꯃꯥꯅ ꯐꯣꯔꯃꯔ ꯆꯤꯐ ꯁꯦꯀ꯭ꯔꯦꯇꯔꯤꯅ ꯈꯔ ꯍꯦꯟꯅ ꯈꯪꯒꯅꯤ꯫ ꯑꯁꯤꯗ ꯌꯦꯟꯊꯣꯛꯇꯕ ꯑꯣꯏꯔꯒꯗꯤ ꯃꯥ ꯃꯁꯥꯃꯛꯁꯨ ꯄꯥꯏꯕ ꯌꯥꯐꯠꯇ꯭ꯔꯤꯑꯕꯀꯣ꯫ ꯑꯗꯨ ꯌꯥꯔꯦ ꯌꯥꯗꯦꯅ ꯇꯣꯛꯑꯣ, ꯃꯥ ꯂꯣꯏ ꯌꯦꯡꯕ ꯇꯥꯏꯌꯦꯕ, ꯑꯇꯇꯥꯏꯅꯤꯅ꯫ ꯑꯗꯨ ꯑꯣꯏꯔꯗꯤ ꯅꯨꯃꯤꯠ 16ꯅꯤꯁꯦ ꯍꯣꯝꯁꯨ ꯀꯔꯤꯁꯨ ꯀꯔꯤ, ꯍꯣꯏ, ꯇꯧꯕꯨꯗꯤ ꯑꯗꯨꯝ ꯇꯧꯔꯝꯃꯅꯤꯀꯣ꯫ ꯇꯧꯗꯅ ꯂꯤꯇꯥꯟꯒ ꯄ꯭ꯔꯣꯕ꯭ꯂꯦꯝꯗꯨ ꯁꯣꯜꯕ ꯇꯧꯔꯦ, ꯖꯤꯔꯤ ꯆꯠꯂꯦ, ꯁꯦꯅꯥꯄꯇꯤ ꯆꯠꯀꯅꯤ ꯍꯥꯏꯔꯤ, ꯑꯗꯨ ꯆꯠꯀꯅꯤ ꯍꯥꯏꯔꯤ, ꯑꯗꯨꯒꯤ ꯀꯨꯀꯤꯖꯣꯒꯤ MLAꯁꯤꯡ ꯉꯔꯥꯡ ꯅꯍꯥꯟꯂ ꯀꯩꯅꯣ ꯍꯥꯏꯐꯦꯠ ꯑꯣꯟꯂꯥꯏꯟꯗ ꯇꯧꯕ ꯍꯥꯏꯐꯦꯠ ꯎꯏ, ꯍꯥꯏꯐꯦꯠꯄꯨ ꯅꯨꯡꯕꯨ ꯅꯨꯡꯉꯥꯏ ꯑꯃꯔꯣꯝꯗꯀꯣ꯫ ꯁꯔꯀꯥꯔꯗꯨꯒꯤ ꯐꯕ ꯐꯠꯇꯕꯒꯤ ꯀꯣꯏꯁꯟ ꯅꯠꯇꯕꯗ, ꯑꯁꯤꯒꯨꯝꯕꯒꯤ ꯈꯤꯇꯪ ꯅꯣꯔꯃꯦꯜꯁꯤ ꯂꯥꯛꯄꯒꯤ ꯃꯑꯣꯡ ꯑꯃ ꯎꯕꯗꯨꯗꯤ ꯑꯩꯈꯣꯏ ꯌꯥꯝꯅ ꯅꯨꯡꯉꯥꯏꯅꯤꯡꯉꯥꯏ ꯄꯣꯠ ꯑꯃꯅꯦꯕ꯫ ꯑꯗꯣ ꯃꯁꯤꯒꯤ ꯄꯣꯠ ꯑꯁꯤꯗ ꯃꯥꯅ ꯇꯧꯐꯝ ꯊꯣꯛꯄꯗꯨ ꯇꯧꯕ ꯉꯝꯍꯟꯗꯕ ꯍꯥꯏꯕ ꯇꯥꯔꯦ꯫ ꯃꯁꯤ ꯊꯣꯏꯗꯣꯛꯅ ꯈꯦꯝꯆꯥꯟꯒꯤ ꯋꯥꯗ ꯅꯠꯇꯦ꯫ ꯃꯅꯤꯄꯨꯔꯗ ꯂꯩꯔꯤꯕ ꯗꯦꯜꯂꯤꯅ ꯁꯥꯁꯣꯟ ꯇꯧꯕꯒꯤ ꯃꯑꯣꯡꯗ ꯑꯩꯈꯣꯏꯒꯤ ꯐꯦꯗꯔꯦꯜ ꯁ꯭ꯇ꯭ꯔꯛꯆꯔꯁꯦ ꯈꯤꯇꯪ ꯀꯣꯏꯁꯟ ꯇꯧꯔꯛꯄꯒꯤ ꯃꯑꯣꯡ, ꯍꯥꯏꯗꯤ ꯌꯨꯅꯤꯇꯔꯤꯅ ꯍꯦꯟꯅ ꯂꯨꯝꯕ, ꯁꯦꯟꯇ꯭ꯔꯦꯂꯥꯏꯁ ꯇꯧꯕ ꯁꯦꯟꯇꯔꯅ ꯍꯦꯟꯅ ꯂꯨꯝꯕ, ꯑꯗꯨ ꯇꯧꯔꯕ꯭ꯔꯥ ꯍꯥꯏꯕꯃꯛꯇꯤ ꯑꯗꯨꯃꯛꯁꯨ ꯇꯧꯗꯦ꯫ ꯑꯆꯧꯕ ꯁ꯭ꯇꯦꯠꯇꯗꯤ ꯋꯦꯁ ꯕꯦꯡꯒꯣꯜꯗ, UPꯗ, ꯇꯥꯃꯤꯜ ꯅꯥꯗꯨꯗ, ꯃꯙ꯭ꯌ ꯄ꯭ꯔꯗꯦꯁꯇ, ꯃꯍꯥꯔꯥꯁꯇ꯭ꯔꯗ, ꯕꯤꯍꯥꯔꯗꯀꯣ, ꯑꯁꯨꯃꯥꯏꯅꯕꯨꯗꯤ ꯑꯃꯨꯛ ꯇꯧꯗꯦꯕ꯫ ꯁꯦꯟꯇꯔ ꯁ꯭ꯇꯦꯠ ꯔꯤꯂꯦꯁꯟꯁꯤꯞꯁꯦ, ꯑꯩꯈꯣꯏꯒꯤ ꯁꯦꯄꯔꯦꯁꯟ ꯑꯣꯐ ꯄꯥꯋꯔꯁꯦ ꯁ꯭ꯇꯦꯠꯀꯤ ꯂꯤꯁ 2 ꯂꯩꯖꯩ, 7 ꯁꯦꯗꯨꯜꯗ, ꯁꯦꯟꯇꯔꯒꯤ ꯂꯤꯁ 1 ꯂꯩꯌꯦ, ꯑꯗꯨꯒ ꯑꯅꯤꯃꯛꯅ ꯀꯟꯀꯔꯦꯟꯒꯤ ꯑꯣꯏꯕ ꯄꯣꯠ ꯑꯃꯁꯨ ꯂꯩꯖꯩ꯫ ꯑꯗꯨ ꯑꯣꯏꯔꯒꯁꯨ ꯑꯩꯈꯣꯏꯒꯤ ꯁꯤꯁꯇꯦꯝꯁꯤꯗ ꯃꯁꯤ ꯍꯣꯡꯕ ꯆꯥꯎꯕ ꯇꯣꯝ ꯗꯤꯛ ꯍꯦꯔꯤꯅ ꯆꯤꯐ ꯃꯤꯅꯤꯁꯇꯔ ꯑꯣꯏꯕꯗꯨꯒꯤ ꯋꯥ ꯅꯠꯇꯕ, ꯑꯩꯈꯣꯏꯒꯤꯗ ꯈꯔ ꯍꯦꯟꯅ ꯁꯦꯜꯐ ꯔꯨꯜ, ꯏꯁꯥꯅ ꯔꯨꯜ ꯇꯧꯖꯕꯗꯣ ꯇꯧꯏꯗꯤ ꯍꯥꯏꯕ, ꯄꯣꯄꯨꯂꯔ ꯏꯂꯦꯛꯇꯦꯠ ꯒꯚꯔꯟꯃꯦꯟꯠꯅꯤ, ꯅꯣꯏ ꯃꯌꯥꯝꯅ ꯑꯄꯥꯝꯕ ꯃꯤ ꯈꯟꯖꯩ, ꯑꯗꯨ ꯈꯜꯂꯛꯑꯕꯁꯤꯡ ꯑꯗꯨꯒꯤ ꯃꯦꯖꯣꯔꯤꯇꯤ ꯄꯥꯔꯇꯤꯒꯤ ꯂꯤꯗꯔ ꯑꯗꯨꯅ ꯆꯤꯐ ꯃꯤꯅꯤꯁꯇꯔ ꯑꯣꯏꯍꯜꯂꯤ, ꯑꯣꯏꯔꯛꯑꯦꯕꯀꯣ꯫ ꯃꯅꯨꯡꯗ ꯍꯥꯞꯄꯕꯨ ꯑꯣꯏꯔꯁꯨ ꯍꯥꯞꯇꯕꯕꯨ ꯑꯣꯏꯔꯁꯨ, ꯂꯤꯒꯦꯂꯤꯗꯤ ꯃꯌꯥꯝꯗꯨꯒꯤ ꯃꯔꯛꯇ ꯍꯣꯡꯕ ꯆꯥꯎꯕꯗꯨꯅ ꯄ꯭ꯔꯣꯄꯣꯁ ꯇꯧꯔꯒ ꯃꯥ ꯈꯜꯂꯦ ꯍꯥꯏꯔꯒ, ꯌꯥꯅꯤꯡꯉꯁꯨ ꯌꯥꯅꯤꯡꯗ꯭ꯔꯁꯨ ꯌꯥꯔꯦ ꯍꯥꯏꯔꯒꯕꯨꯗꯤ ꯈꯜꯂꯦꯕ, ꯂꯤꯒꯦꯂꯥꯏꯖꯕꯨꯗꯤ ꯇꯧꯔꯦꯕ꯫ ꯑꯗꯨ ꯑꯣꯏꯔꯒꯁꯨ ꯃꯗꯨꯒꯤ ꯆꯞ ꯆꯥꯕ ꯄꯣꯠ ꯑꯗꯨ ꯇꯧ ꯉꯝꯗ꯫ ꯍꯧꯖꯤꯛꯁꯨ ꯀꯔꯤ ꯃꯥꯒꯤ ꯈꯦꯝꯆꯥꯟꯅ ꯀꯦꯕꯤꯅꯦꯠꯇꯨ ꯑꯦꯛꯁꯄꯥꯟ ꯇꯧꯖꯒꯗꯕ, ꯃꯥꯅ ꯄꯣꯔꯠꯐꯣꯂꯤꯑꯣ ꯄꯤꯒꯗꯕꯗ ꯀꯔꯤ ꯗꯦꯜꯂꯤꯅ ꯄꯤꯕ ꯌꯥꯕ꯭ꯔꯥ ꯍꯥꯏꯅ ꯀꯦꯁ ꯇꯧꯕ ꯌꯥꯕ ꯅꯠꯇꯦꯕ ꯁꯤꯗꯤ꯫ ꯑꯗꯣꯝꯗ ꯆꯪꯕ ꯌꯥꯕ ꯄꯣꯠ ꯅꯠꯇꯦꯕ꯫ ꯍꯥꯏꯔꯨꯔꯁꯨ, "ꯃꯥꯅ ꯇꯧꯗꯣꯔꯤꯕꯅꯤꯅ, ꯃꯥꯒꯤ ꯇꯥꯟꯅꯖꯕꯅꯤꯅ"ꯕꯨꯗꯤ ꯍꯥꯏꯗꯣꯔꯤꯕꯅꯦꯕ꯫ ꯑꯗꯨꯅ ꯀꯣꯟꯁꯇꯤꯇ꯭ꯌꯨꯁꯟꯗ ꯄꯤꯔꯤꯕ ꯐꯦꯗꯔꯦꯜꯒꯤ ꯑꯥꯏꯗꯤꯌꯥ ꯑꯃ, ꯐꯦꯗꯔꯦꯂꯤꯖꯝꯒꯤ ꯁ꯭ꯇ꯭ꯔꯛꯆꯔꯁꯦ, ꯃꯁꯤ ꯈꯤꯇꯪ ꯊꯨꯒꯥꯏꯕ ꯃꯥꯟꯕꯒꯤ ꯃꯑꯣꯡ ꯑꯃꯗꯤ ꯑꯣꯏ꯫ ꯃꯁꯤ ꯔꯤꯚ꯭ꯌꯨ ꯇꯧꯕ ꯑꯃ ꯆꯪꯉꯤ꯫ ꯑꯗꯨꯒ ꯋꯦꯁ ꯕꯦꯡꯒꯣꯜꯗꯗꯤ ꯑꯃꯨꯛ ꯉꯝꯗꯦꯗꯅꯀꯣ꯫ ꯇꯧꯕꯗꯤ ꯋꯦꯁ ꯕꯦꯡꯒꯣꯜꯗꯗꯤ ꯃꯥꯒꯤ ꯄꯥꯔꯇꯤ, ꯁꯦꯝ ꯄꯥꯔꯇꯤꯅꯕꯨꯗꯤ ꯁꯥꯁꯟ ꯄꯥꯏꯗꯦ, ꯇꯥꯃꯤꯜ ꯅꯥꯗꯨꯗꯁꯨ ꯁꯦꯝ ꯄꯥꯔꯇꯤꯅꯕꯨꯗꯤ ꯄꯥꯏꯗꯦ꯫ ꯑꯗꯨ ꯑꯣꯏꯔꯒꯁꯨ ꯁꯦꯝ ꯄꯥꯔꯇꯤꯅ ꯄꯥꯏꯕ ꯑꯇꯩ ꯃꯐꯝꯁꯤꯡꯗꯁꯨ ꯃꯅꯤꯄꯨꯔꯗ ꯇꯧꯕꯁꯤ ꯌꯧꯅ ꯅꯨꯃꯤꯠ 10ꯅꯤ 20ꯅꯤ ꯄꯣꯔꯠꯐꯣꯂꯤꯑꯣ ꯄꯤꯗꯕ, ꯑꯗꯨꯒ ꯑꯩꯈꯣꯏꯒꯤ ꯃꯟꯇ꯭ꯔꯤ ꯑꯦꯛꯁꯄꯥꯟ ꯇꯧꯗꯕꯁꯤ ꯑꯃꯐꯥꯎꯕ ꯌꯥꯎꯗ꯭ꯔꯤ ꯍꯥꯏꯅ ꯈꯟꯕ ꯌꯥꯏꯑꯕ꯫ ꯑꯗꯨꯒꯤ ꯃꯊꯛꯇ ꯑꯩꯈꯣꯏꯒꯤꯗ ꯃꯤꯔꯥꯏꯕꯤꯕꯅ ꯁ꯭ꯇꯦꯠꯀꯤ ꯑꯅꯧꯕ BJPꯒꯤ ꯆꯤꯐ ꯃꯤꯅꯤꯁꯇꯔ ꯋꯥꯁꯛꯄꯗ ꯑꯩꯅꯁꯨ ꯃꯃꯥꯡꯗ ꯀꯌꯥꯔꯛ ꯍꯥꯏꯈ꯭ꯔꯦ, ꯑꯦꯅꯤ ꯆꯤꯐ ꯃꯤꯅꯤꯁꯇꯔ ꯑꯃ BJPꯅ ꯄꯥꯏꯕ ꯁ꯭ꯇꯦꯠꯀꯤ ꯐ꯭ꯔꯟ ꯑꯣꯏꯔꯣ, NDA ꯑꯣꯏꯔꯣ, ꯑꯃ ꯑꯣꯏꯔꯣ, ꯆꯤꯐ ꯃꯤꯅꯤꯁꯇꯔꯁꯤ BJPꯅꯕꯨ ꯋꯥꯁꯛꯄ ꯇꯥꯔꯕ, Prime Minister, Home Minister, then Chief Minister state, ꯑꯩꯈꯣꯏꯒꯤ BJP ꯁ꯭ꯇꯦꯠꯁꯤꯡꯒꯤ ꯆꯤꯐ ꯃꯤꯅꯤꯁꯇꯔ ꯇꯔꯥꯒ ꯀꯌꯥꯅꯣ, ꯑꯁꯤ ꯂꯣꯏꯅ ꯂꯥꯛꯄꯁꯤ ꯃꯐꯝ ꯈꯨꯗꯤꯡꯃꯛꯇ ꯇꯧꯋꯦꯕ꯫ ꯕꯠ ꯑꯩꯈꯣꯏꯒꯤ ꯃꯅꯤꯄꯨꯔꯗꯗꯤ ꯑꯗꯨ ꯇꯧꯈꯤꯗ꯭ꯔꯦꯕ꯫ ꯃꯗꯨꯅ ꯀꯣꯏꯁꯟꯁꯤꯒ ꯃꯔꯤ ꯂꯩꯅꯅ, ꯑꯗꯨ ꯑꯣꯏꯔꯗꯤ ꯑꯩꯈꯣꯏꯒꯤꯗ ꯇꯧꯈꯤꯗ꯭ꯔꯤꯕꯁꯤꯅꯗꯤ ꯗꯦꯜꯂꯤꯅ ꯍꯥꯞꯄꯅꯤ, ꯅꯔꯦꯟꯗ꯭ꯔ ꯃꯣꯗꯤꯅ ꯑꯗꯨꯝ ꯍꯥꯞꯄꯛꯑꯕꯅꯤ, in the name of democracyꯗ, ꯑꯗꯨꯅ ꯑꯩꯈꯣꯏꯗꯤ ꯂꯥꯛꯇ꯭ꯔꯁꯨ ꯌꯥꯔꯦ ꯀꯥꯏꯅ ꯍꯥꯏꯕꯗꯨꯒꯤ ꯋꯥꯔꯀꯣ꯫ ꯑꯩꯈꯣꯏꯅ ꯑꯇꯩ ꯁ꯭ꯇꯦꯠꯇ ꯇꯧꯕꯗꯨꯅ ꯇꯧꯗ꯭ꯔꯒ ꯃꯥꯒꯤ ꯆꯠꯅꯕꯤ ꯑꯣꯏꯅ, ꯂꯣ ꯔꯨꯜꯗꯤ ꯅꯠꯇꯦ, ꯆꯠꯅꯕꯤ ꯑꯣꯏꯅ ꯃꯥꯒꯤ ꯄ꯭ꯔꯥꯏꯝ ꯃꯤꯅꯤꯁꯇꯔ ꯃꯄꯤ ꯃꯄꯥ ꯑꯣꯏꯕꯁꯤꯅ ꯃꯥꯒꯤ ꯁ꯭ꯇꯦꯠꯇ ꯃꯥꯒꯤ BJPꯒꯤ ꯒꯚꯔꯟꯃꯦꯟ ꯑꯃ ꯂꯩꯕꯗ ꯑꯣꯏꯅ ꯄꯨꯛꯅꯤꯡ ꯊꯧꯒꯠꯇꯅ ꯈꯣꯠꯀꯠꯇꯅ ꯇꯧꯕꯤꯕꯗꯨ ꯃꯅꯤꯄꯨꯔꯒꯤꯁꯨ ꯇꯧꯕꯤꯐꯝꯗꯤ ꯊꯣꯛꯄꯅꯦꯕ꯫ ꯃꯗꯨꯃ ꯈꯤꯇꯪ ꯋꯥꯠꯄꯒꯤ ꯃꯑꯣꯡ ꯑꯃ ꯎꯏ꯫ ꯑꯗꯨꯒ ꯑꯇꯩ ꯆꯤꯐ ꯃꯤꯅꯤꯁꯇꯔꯁꯤꯡꯁꯨ ꯂꯥꯛꯇꯦ꯫ ꯃꯣꯏꯗꯨ ꯂꯥꯛꯀꯗꯕꯅꯤ ꯍꯥꯏꯕꯒꯤ ꯋꯥ ꯅꯠꯇꯦꯀꯣ, ꯂꯥꯛꯇ꯭ꯔꯁꯨ ꯁꯛꯑꯦ꯫ ꯑꯗꯨꯒꯤ ꯇꯧꯐꯝ ꯊꯣꯛꯄ ꯆꯞ ꯆꯥꯕ ꯄꯣꯠ ꯑꯗꯨ ꯇꯧꯅꯅꯕ ꯍꯣꯠꯅꯕꯗ ꯑꯩꯈꯣꯏꯒꯤꯗ ꯁꯤꯁꯇꯦꯝꯁꯤꯅ ꯉꯝꯍꯟꯗꯕ ꯄꯣꯠ ꯑꯃ ꯑꯣꯏ꯫ ꯑꯩꯈꯣꯏ ꯃꯤꯅꯤꯁꯇꯔ ꯑꯦꯛꯁꯄꯥꯟ ꯇꯧꯕ, ꯄꯣꯔꯠꯐꯣꯂꯤꯑꯣ ꯄꯤꯕ, ꯑꯗꯨꯈꯛ ꯅꯠꯇ꯭ꯔꯤꯑꯕ꯫ ꯑꯗꯨꯗꯤ ꯍꯌꯦꯡ ꯍꯪꯆꯤꯠ ꯄꯤꯈ꯭ꯔꯒ ꯂꯣꯏꯔꯦꯀꯣ, ꯇꯥꯡ 26 ꯅꯨꯡꯇ꯭ꯔꯨꯛ ꯍꯥꯏꯔꯤꯗꯅꯀꯣ, ꯌꯧꯕꯁꯨ ꯌꯥꯏ, ꯌꯧꯗꯕꯁꯨ ꯌꯥꯏ, ꯄꯤꯈ꯭ꯔꯅꯤ, ꯑꯗꯨ ꯂꯣꯏꯔꯅꯤ꯫ ꯑꯗꯨ ꯅꯠꯇ꯭ꯔꯤꯑꯕ꯫ ꯒꯚꯔꯟꯃꯦꯟꯁꯤꯅ ꯆꯍꯤꯃꯨꯛꯇꯪ ꯄꯥꯏꯒꯗꯧꯔꯤꯕ ꯄꯣꯠ ꯑꯁꯤꯗ ꯇꯧꯒꯗꯧꯔꯤꯕꯁꯤ IDP ꯃꯌꯥꯝ ꯃꯌꯨꯝꯗ ꯍꯜꯍꯟꯕ, ꯃꯁꯤ ꯅꯣꯠ ꯑꯣꯟꯂꯤ ꯃꯩꯇꯩ ꯈꯛꯇꯒꯤ ꯅꯠꯇꯦꯀꯣ, ꯑꯁꯣꯝꯗ ꯅꯥꯀꯟꯒꯤ ꯀꯨꯀꯤꯒꯤꯁꯨ ꯚꯦꯂꯤꯗ ꯂꯥꯛꯍꯟꯕ, ꯑꯗꯨꯒ ꯑꯩꯈꯣꯏꯒꯤ ꯀꯨꯀꯤ ꯗꯣꯃꯤꯅꯦꯇꯦꯗ ꯑꯦꯔꯤꯌꯥꯗ ꯂꯩꯔꯝꯕ ꯃꯩꯇꯩꯁꯤꯡꯒꯤꯁꯨ ꯑꯗꯨꯗ ꯍꯜꯍꯟꯕ, then ꯂꯝꯕꯤ ꯆꯠꯄ, ꯅꯦꯁꯅꯦꯜ ꯍꯥꯏꯋꯦꯁ, ꯁ꯭ꯇꯦꯠ ꯍꯥꯏꯋꯦꯁ, ꯏꯝꯐꯥꯜ ꯗꯤꯃꯥꯄꯨꯔ, ꯏꯝꯐꯥꯜ ꯖꯤꯔꯤꯕꯥꯝ, ꯑꯗꯒꯤꯗꯤ ꯏꯝꯐꯥꯜ ꯀꯥꯟꯆꯤꯄꯨꯔ, ꯀꯩꯅꯣ, ꯆꯨꯔꯆꯥꯟꯄꯨꯔ, ꯏꯝꯐꯥꯜ ꯃꯣꯔꯦ, ꯁꯤ ꯌꯥꯗ꯭ꯔꯤꯑꯕ꯫ ꯌꯥꯝ ꯃꯔꯨ ꯑꯣꯏꯕ ꯏꯁꯨ ꯃꯌꯥꯝ ꯑꯃ ꯑꯣꯏꯔꯤꯑꯕ꯫ ꯁꯤꯒꯤ ꯃꯌꯥꯝꯁꯤꯗꯅꯤ ꯑꯩꯈꯣꯏ ꯄꯨꯟꯅ ꯊꯦꯡꯅꯕ, ꯄꯨꯟꯅ ꯑꯟꯅꯦꯁꯦꯁꯔꯤꯗ ꯑꯩꯈꯣꯏ ꯄꯨꯔꯥ ꯄꯨꯟꯒꯗꯕꯅꯤꯅ ꯄꯪꯍꯥꯏꯗ ꯍꯥꯏꯕꯗ ꯑꯩꯈꯣꯏꯅ ꯇꯥꯅꯤꯡꯗꯦ ꯍꯥꯏꯕꯗ ꯁꯤꯗꯗꯤ ꯄꯨꯟꯒꯗꯕꯅꯦꯕ꯫ ꯁꯤꯗꯗꯤ ꯄꯨꯟꯁꯨ ꯄꯨꯜꯂꯤꯗꯅꯀꯣ꯫ ꯒꯚꯔꯟꯃꯦꯟꯅ ꯋꯥꯁꯛꯄꯗ ꯑꯅꯧꯕ ꯂꯥꯛꯄ ꯀꯥꯟꯗ, ꯑꯗꯒꯤ ꯀꯔꯤꯅꯣ, ꯁ꯭ꯄꯥꯏꯁ ꯖꯦꯠꯀꯤ ꯀꯩꯅꯣꯃ ꯑꯦꯔꯣꯄ꯭ꯂꯦꯟꯒꯤ ꯊꯥꯕꯗꯨ ꯀꯣꯡꯒ꯭ꯔꯦꯁꯀꯤ MPꯒ ꯑꯩꯈꯣꯏꯒꯤ ꯑꯣꯅꯔꯦꯕꯜ ꯆꯤꯐ ꯃꯤꯅꯤꯁꯇꯔꯒ ꯂꯪꯗꯣ ꯀꯛꯃꯤꯟꯅꯩ꯫ ꯅꯨꯡꯉꯥꯏꯌꯦꯕꯁꯦ꯫ ꯌꯦꯁ, ꯄꯣꯂꯤꯇꯤꯀꯦꯜ ꯄꯥꯔꯇꯤ ꯀꯣꯡꯒ꯭ꯔꯦꯁꯀ BJPꯒ ꯈꯦꯠꯅꯕ ꯂꯧꯐꯝ ꯊꯣꯛꯄꯗꯣ ꯄ꯭ꯔꯣꯒ꯭ꯔꯥꯝ ꯄꯣꯂꯤꯁꯤꯗ ꯇꯧꯅꯖꯧ꯫ ꯕꯠ ꯁꯤꯒꯤ ꯑꯄꯨꯟꯕ ꯂꯝꯕꯤ ꯆꯠꯄ ꯌꯥꯍꯟꯅꯕ ꯍꯣꯠꯅꯕ, IDP ꯄꯨꯟꯅ ꯃꯁꯥꯒꯤ ꯃꯔꯝꯗꯝꯗꯨꯗ ꯁꯦꯇꯜ ꯇꯧꯕ ꯌꯥꯍꯟꯅꯕ ꯍꯣꯠꯅꯕ, ꯀꯟꯁꯇꯤꯇ꯭ꯌꯨꯁꯅꯦꯜ ꯑꯣꯕ꯭ꯂꯤꯒꯦꯁꯟ ꯍꯥꯏꯇꯥꯔꯦ꯫ ꯃꯁꯤꯗ ꯉꯝꯍꯟꯗ꯭ꯔꯤꯕꯁꯦ ꯂꯣꯅ ꯌꯥꯗꯕ ꯈꯛ ꯍꯥꯏꯕꯅ ꯌꯥꯔꯣꯏ, ꯀꯟꯁꯇꯤꯇ꯭ꯌꯨꯁꯟꯒꯤ ꯃꯥꯌꯣꯛꯇꯅꯤꯅꯦ꯫ ꯑꯥꯔꯇꯤꯀꯜ 19(1)(dꯗ ꯂꯝꯕꯤ ꯆꯠꯊꯣꯛ ꯆꯠꯁꯤꯟ, ꯐ꯭ꯔꯤ ꯃꯨꯚꯃꯦꯟ, ꯏꯟꯗꯤꯌꯥꯒꯤ ꯃꯐꯝ ꯑꯃ ꯅꯠꯇ꯭ꯔꯒ ꯑꯃꯗ ꯏꯟꯗꯤꯌꯥꯟ ꯁꯤꯇꯤꯖꯦꯟ ꯑꯃꯅ ꯆꯠꯄ ꯍꯥꯏꯕꯁꯦ ꯁꯕꯖꯦꯛ ꯇꯨ ꯔꯤꯖꯅꯦꯕꯜ ꯔꯦꯁꯇ꯭ꯔꯤꯛꯁꯟ ꯂꯩꯇ꯭ꯔꯒꯗꯤ ꯆꯠꯄ ꯌꯥꯒꯗꯕꯅꯦꯕ꯫ ꯌꯦꯁ, ꯔꯤꯖꯅꯦꯕꯜ ꯔꯦꯁꯇ꯭ꯔꯤꯛꯁꯟ, ꯂꯝꯕꯤꯗꯣ ꯂꯦꯟꯁ꯭ꯂꯥꯏꯠ ꯇꯧꯔꯦ, ꯅꯨꯃꯤꯠ 5ꯅꯤꯗꯤ ꯁꯦꯡꯗꯣꯛꯄ ꯌꯥꯔꯣꯏꯗꯧꯔꯦ, ꯃꯁꯤ ꯃꯤ ꯆꯠꯄ ꯌꯥꯗꯦ, ꯁꯤꯃ ꯌꯥꯏ꯫ ꯑꯗꯒꯤ ꯑꯁꯥꯝꯗ ꯇꯧꯕ ꯑꯗꯨꯃꯥꯏꯅ, ꯁꯤꯒꯤ ꯂꯝꯕꯤꯁꯤꯗ ꯁꯥꯃꯨ ꯒꯅꯟꯗ, ꯑꯗꯒꯤꯗꯤ ꯀꯩ ꯁꯥ ꯀꯩ ꯊꯣꯛꯇꯅ ꯃꯁꯤ ꯃꯤ ꯆꯤꯛꯇꯅ ꯈꯣꯠꯇꯅ ꯇꯧꯔꯦ, ꯃꯁꯤ ꯅꯨꯃꯤꯠ ꯈꯔꯅꯤ ꯆꯠꯄ ꯌꯥꯗꯦ꯫ Then ꯃꯁꯤꯒꯤ ꯂꯝꯕꯤꯁꯤ ꯄꯨꯡ ꯑꯁꯨꯛꯇꯅ ꯑꯁꯨꯛ ꯐꯥꯎꯕ ꯀꯔꯐ꯭ꯌꯨꯅꯤ, ꯀꯅꯥꯒꯨꯝꯕ ꯑꯃ ꯆꯠꯄ ꯌꯥꯗꯦ ꯍꯥꯏꯕ ꯑꯗꯨꯒꯨꯝꯕ, ꯑꯗꯨꯁꯨ ꯁꯔꯀꯥꯔꯅ ꯂꯣ ꯑꯃꯒꯤ ꯃꯈꯥꯗ, ꯍꯥꯟꯅ ꯁꯦꯝꯗꯨꯅ ꯂꯩꯔꯕ ꯂꯣ ꯅꯠꯇ꯭ꯔꯒ ꯑꯅꯧꯕ ꯂꯣ ꯑꯃꯒꯤ ꯃꯈꯥꯗ ꯌꯥꯗꯦ ꯍꯥꯏꯅ ꯃꯔꯝ ꯆꯥꯅ ꯊꯤꯡꯕ ꯔꯤꯖꯅꯦꯕꯜ ꯔꯦꯁꯇ꯭ꯔꯤꯛꯁꯟ ꯑꯗꯣ ꯅꯠꯇ꯭ꯔꯒꯗꯤ ꯃꯁꯤ ꯆꯠꯍꯟꯒꯗꯕꯅꯦꯕ꯫ ꯑꯗꯨꯒꯨꯝꯕꯁꯨ ꯂꯩꯇꯦꯕ꯫ ꯆꯨꯝꯅꯒꯤ ꯀꯨꯀꯤ ꯂꯝꯍꯦꯟ ꯇꯨꯍꯦꯟꯕ, ꯀꯨꯀꯤ ꯂꯣꯏꯅꯃꯛ ꯅꯠꯇꯦꯀꯣ, ꯀꯨꯀꯤ ꯂꯣꯏꯅꯃꯛ ꯑꯣꯏꯅ ꯂꯧꯕ ꯂꯥꯟꯒꯅꯤ, ꯑꯩꯈꯣꯏꯗꯤ ꯑꯗꯨꯃꯥꯏꯅꯁꯨ ꯍꯥꯏꯁꯨ ꯍꯥꯏꯗꯦ꯫ ꯃꯅꯤꯄꯨꯔ ꯊꯨꯒꯥꯏꯕ ꯄꯥꯝꯕ, ꯀꯨꯀꯤꯒꯤ ꯑꯦꯛꯠ ꯑꯣꯐ ꯇꯦꯔꯣꯔꯤꯖꯝ ꯇꯧꯕ, ꯃꯅꯤꯄꯨꯔꯕꯨ ꯃꯆꯦꯠ ꯊꯨꯒꯥꯏꯕ ꯄꯥꯝꯕ, ꯀꯨꯀꯤ ꯄꯨꯝꯅꯃꯛꯅ ꯄꯥꯝꯗ꯭ꯔꯒꯁꯨ ꯃꯣꯏ ꯋꯥ ꯉꯥꯡꯕ ꯉꯝꯖꯗꯕ ꯍꯥꯏꯇꯥꯔꯦ꯫ ꯉꯔꯥꯡ ꯑꯃ ꯀꯨꯀꯤ ꯂꯤꯗꯔ ꯑꯃꯒ ꯋꯥꯔꯤ ꯁꯥꯏ, ꯑꯩꯈꯣꯏꯗꯤ ꯑꯣꯖꯥ ꯃꯅꯤ ꯋꯥ ꯉꯥꯡꯕ ꯌꯥꯗꯦ, ꯈꯔ ꯀꯟꯅ ꯀꯟꯅ ꯂꯥꯎꯕꯤꯌꯨ ꯑꯗꯨꯝ ꯍꯥꯏꯌꯦꯕꯀꯣ꯫ ꯑꯗꯩꯗ ꯍꯣꯏ, ꯍꯣꯏ꯫ ꯑꯗꯨꯅ ꯑꯗꯨꯒꯨꯝꯕꯒꯤ ꯄꯣꯠ ꯑꯃ ꯂꯩꯕꯗꯨꯗ ꯑꯩꯈꯣꯏꯒꯤ ꯄꯣꯠꯁꯦ ꯌꯥꯝꯅ ꯃꯑꯣꯡ ꯇꯥꯗꯕ ꯄꯣꯠ ꯑꯃ ꯑꯣꯏꯕꯅꯤꯅ, ꯃꯁꯤꯒꯤ ꯇꯧꯒꯗꯕ ꯊꯕꯛ ꯃꯌꯥꯝ ꯑꯁꯤ ꯌꯥꯝꯃꯦꯕ꯫ ꯑꯗꯨꯒ ꯍꯣꯏ, ꯈꯔ ꯈꯔꯗꯤ ꯁꯨꯝ ꯎꯕ ꯌꯥꯏ꯫ ꯑꯩꯈꯣꯏꯅ ꯌꯥꯝ ꯊꯨꯅ ꯇꯧꯍꯟꯅꯤꯡꯕꯅꯤ꯫ ꯍꯦꯛ ꯍꯧꯔꯛꯄꯗꯒꯤ ꯊꯥꯈꯥꯏ ꯑꯃ, ꯊꯥ ꯑꯃ, ꯍꯞꯇꯥ ꯑꯃ ꯑꯅꯤ, ꯊꯥ ꯑꯃꯁꯨ ꯍꯥꯏꯔꯣ, ꯑꯗꯨꯒ ꯃꯦꯁꯨ ꯍꯥꯏꯔꯣ, ꯖꯨꯟꯁꯨ ꯍꯥꯏꯔꯣ, ꯊꯥ ꯑꯅꯤ ꯑꯍꯨꯝꯁꯨ ꯍꯥꯏꯔꯣ꯫ ꯑꯗꯨꯗ ꯇꯧꯔꯝꯕ ꯌꯥꯕ ꯄꯣꯠ ꯑꯗꯨ ꯇꯧꯗꯅ ꯍꯧꯖꯤꯛ ꯆꯍꯤ 3, ꯍꯌꯦꯡ ꯍꯪꯆꯤꯠꯇꯤ ꯃꯦ 3ꯗꯗꯤ ꯆꯍꯤ 3 ꯁꯨꯗꯧꯔꯝꯅꯦꯕ꯫ ꯁꯤ ꯍꯥꯛꯃꯜꯂꯦꯕ꯫ ꯑꯗꯨ ꯍꯥꯛꯃꯟꯕꯗꯣ ꯑꯩꯈꯣꯏꯒꯤ ꯄꯣꯄꯨꯂꯔ ꯒꯚꯔꯟꯃꯦꯟꯠꯅ ꯀꯔꯤꯝꯇ ꯇꯧꯗꯦ, ꯇꯧꯍꯟꯕꯤꯗ꯭ꯔꯦꯅ ꯃꯃꯥꯡꯒꯤ ꯒꯚꯔꯟꯃꯦꯟꯠꯗ ꯑꯩꯈꯣꯏ ꯃꯌꯥꯝꯅ ꯂꯥꯎꯕꯤꯔꯦ꯫ ꯑꯗꯨ ꯅꯪ ꯀꯔꯤꯝ ꯇꯧꯕ ꯉꯝꯗ꯭ꯔꯕ ꯑꯣꯏꯔꯗꯤ, ꯇꯧꯍꯟꯗ꯭ꯔꯕ ꯑꯣꯏꯔꯗꯤ, ꯄ꯭ꯔꯁꯤꯗꯦꯟꯠ ꯔꯨꯜꯅꯕꯨ ꯍꯦꯟꯅ ꯐꯔꯦ, ꯄꯥꯝꯅꯈꯤꯗ꯭ꯔꯕꯁꯤꯅꯕꯨ ꯍꯦꯟꯅ ꯐꯔꯦ ꯍꯥꯏꯔꯦ, ꯇꯧꯔꯦ꯫ ꯑꯗꯨꯁꯨ ꯑꯩꯈꯣꯏꯅ ꯄꯥꯝꯕꯗꯨꯒꯤ ꯑꯣꯟꯅ ꯇꯩꯅꯕꯗ ꯁ꯭ꯇꯣꯞ ꯒꯦꯞ ꯑꯦꯔꯦꯟꯖꯃꯦꯟꯠꯅꯤꯅ ꯀꯔꯤꯁꯨ ꯇꯧꯕ ꯉꯝꯗ꯭ꯔꯦ꯫ ꯑꯗꯒꯤꯗꯤ ꯃꯌꯥꯝꯁꯤꯅ ꯑꯃꯨꯛ ꯑꯩꯈꯣꯏꯁꯨ ꯌꯥꯎꯅ ꯑꯅꯧꯕ ꯒꯚꯔꯟꯃꯦꯟꯠ ꯑꯃ ꯐꯠꯂꯒꯦ ꯐꯔꯨ ꯐꯔꯣꯏ ꯇꯣꯛꯎ, ꯄ꯭ꯔꯖꯥꯒꯤ ꯄꯣꯄꯨꯂꯔ ꯒꯚꯔꯟꯃꯦꯟꯠ, ꯏꯂꯦꯛꯇꯦꯗ ꯒꯚꯔꯟꯃꯦꯟꯠꯁꯤꯕꯨ ꯄꯣꯄꯨꯂꯔ ꯒꯚꯔꯟꯃꯦꯟꯠ ꯀꯧꯋꯦꯕꯀꯣ꯫ ꯃꯥꯒꯤ ꯄꯣꯄꯨꯂꯔ ꯑꯟꯄꯣꯄꯨꯂꯔ ꯑꯗꯨꯒꯤ ꯀꯣꯏꯁꯟ ꯅꯠꯇꯕ꯫ ꯑꯗꯨꯅ ꯑꯗꯨ ꯂꯩꯍꯟꯒꯗꯕꯅꯤ ꯍꯥꯏꯅ ꯍꯧꯖꯤꯛꯇꯤ ꯂꯩꯔꯦ꯫ ꯑꯗꯨꯕꯨ ꯅꯨꯃꯤꯠ 15, 6 ꯑꯣꯏꯕꯅꯤꯅ ꯇꯧꯐꯝ ꯊꯣꯛꯄ ꯈꯔꯗꯤ ꯇꯧꯖꯔꯤ꯫ ꯑꯩꯈꯣꯏꯅ ꯄꯦꯟꯕ ꯄꯦꯟꯗꯕꯗꯨꯅ ꯑꯃꯅꯤ꯫ ꯖꯤꯔꯤ ꯆꯠꯇꯅ ꯑꯗꯒꯤ ꯑꯃ ꯑꯃ ꯇꯧꯗꯅ ꯇꯧꯔꯤ꯫ ꯂꯤꯇꯥꯟꯒꯤ ꯃꯦꯇꯔꯗꯣ ꯈꯔ ꯆꯣꯟꯊꯔꯕꯁꯨ ꯆꯣꯟꯊꯅ ꯁꯣꯜꯕ ꯇꯧꯕꯒꯤ ꯄ꯭ꯔꯣꯕ꯭ꯂꯦꯝ ꯂꯥꯛꯏ꯫ ꯑꯗꯨꯅ ꯑꯍꯥꯟꯕꯗ ꯑꯩꯅ ꯍꯥꯏꯅꯤꯡꯉꯤꯕꯗꯤ, ꯍꯣꯏ, ꯃꯁꯤꯒꯤ ꯁꯤꯁꯇꯦꯝꯁꯦ ꯗꯦꯜꯂꯤ ꯇꯥꯟꯅ ꯆꯠꯂꯒ ꯗꯦꯜꯂꯤꯒ ꯋꯥ ꯈꯟꯅꯕ ꯍꯥꯏꯕꯁꯤ ꯆꯨꯝꯃꯤ, ꯂꯩꯄꯥꯛꯀꯤ ꯏꯁꯨꯗ, ꯕꯖꯦꯠꯀꯤ ꯃꯇꯥꯡꯗ, ꯑꯗꯨꯒ ꯏꯟꯗꯁꯇ꯭ꯔꯤ ꯂꯤꯡꯅꯅꯕ, ꯑꯗꯨꯒ ꯑꯃ ꯑꯃ ꯇꯧꯅꯅꯕ, ꯊꯣꯏꯗꯣꯛ ꯍꯦꯟꯗꯣꯛꯅ ꯄꯩꯁꯥ ꯈꯛꯇꯒꯤ ꯋꯥ ꯅꯠꯇꯕꯗ, ꯄ꯭ꯂꯥꯟ ꯄꯣꯂꯤꯁꯤꯒꯤꯗ ꯀꯧꯔꯒ ꯈꯟꯅꯕ ꯈꯣꯠꯅꯕ ꯑꯗꯨ ꯆꯨꯝꯃꯦꯕ꯫ ꯖꯤ ꯀꯦ ꯄꯤꯂꯥꯏ, ꯍꯥꯟꯅꯒꯤ ꯍꯣꯝ ꯁꯦꯀ꯭ꯔꯦꯇꯔꯤ ꯑꯣꯏꯔꯝꯕ ꯑꯃꯅ ꯍꯥꯏꯕꯗꯣ, ꯃꯅꯤꯄꯨꯔꯒꯤ ꯂꯤꯗꯔꯁꯤꯡꯁꯦ ꯑꯦꯅꯤ ꯑꯃ ꯈꯪꯗꯦ, ꯑꯃ ꯈꯪꯗꯦ ꯂꯥꯛꯄꯅꯤ, ꯄꯩꯁꯥ ꯄꯤꯌꯨ ꯍꯥꯏꯅ ꯄꯩꯁꯥ ꯂꯩꯕ, ꯄꯩꯁꯥ ꯈꯔ ꯄꯤꯔꯒ ꯌꯦꯁ ꯍꯥꯏꯅ ꯍꯟꯈꯤꯕꯗꯧꯅ ꯇꯧꯋꯤꯁꯤ ꯏꯀꯥꯏꯗ꯭ꯔꯗꯣ? ꯑꯗꯨꯒꯨꯝꯕꯒꯤ ꯃꯑꯣꯡꯗ ꯇꯧꯐꯝ ꯊꯣꯛꯇꯦ꯫ ꯑꯗꯨ ꯍꯧꯖꯤꯛꯀꯤ ꯍꯥꯏꯔꯤꯕ ꯑꯅꯧꯕ ꯒꯣꯔꯃꯦꯟꯁꯤꯅ ꯃꯗꯨ ꯇꯧꯔꯛꯀꯅꯤ ꯍꯥꯏꯕꯒꯤꯁꯨ ꯅꯠꯇꯦ, ꯍꯥꯟꯅꯒꯤ ꯇꯧꯔꯝꯃꯤꯕ ꯃꯑꯣꯡꯗꯨ ꯇꯧꯗꯅ ꯑꯅꯧꯕ ꯌꯥꯝꯅ ꯆꯞ ꯆꯥꯕ ꯅꯨꯄꯥ ꯊꯣꯛꯄ, ꯃꯗꯨ ꯍꯥꯏꯔꯒ ꯁꯦꯟꯇꯔꯒꯤ ꯃꯥꯌꯣꯛꯇ ꯂꯩꯌꯨ ꯍꯥꯏꯕ ꯅꯠꯇꯦ, ꯃꯃꯇꯥ ꯕꯅꯔꯖꯤꯒꯨꯝꯅ ꯍꯦꯛꯇ ꯁꯤꯡꯅꯧ ꯍꯥꯏꯕ ꯅꯠꯇꯦ, ꯁꯦꯝ ꯄꯥꯔꯇꯤꯅꯤ, ꯁꯤꯡꯅꯒꯅꯨ, ꯕꯠ ꯑꯩꯒꯤ ꯐꯪꯐꯝ ꯊꯣꯛꯄ, ꯑꯩꯒꯤ ꯂꯧꯐꯝ ꯊꯣꯛꯄꯗꯣ ꯅꯤꯡꯊꯤꯖꯅ ꯍꯥꯏꯔꯒ ꯃꯗꯨ ꯂꯧꯕ ꯆꯨꯝꯃꯤ ꯍꯥꯏꯗꯅ ꯑꯗꯨꯃꯥꯏꯅ ꯊꯝꯒꯦ ꯑꯍꯥꯟꯕ꯫ ꯑꯣꯀꯦ, ꯄꯥꯕꯨꯡ, ꯌꯥꯝ ꯐꯖꯅ ꯊꯝꯕꯤꯈ꯭ꯔꯦ꯫ ꯑꯩꯈꯣꯏꯒꯤ ꯒꯣꯔꯃꯦꯟ ꯑꯩꯈꯣꯏꯒꯤ ꯄ꯭ꯔꯖꯥꯁꯤꯡꯅ ꯁꯦꯝꯃꯨ, ꯁꯦꯝꯃꯨ, ꯑꯩꯈꯣꯏꯒꯤ 2025ꯀꯤ ꯆꯍꯤ ꯇꯪꯈꯥꯏ ꯆꯜꯂꯛꯄꯗꯒꯤ ꯍꯥꯏꯔꯛꯄꯗ ꯃꯇꯝ ꯂꯧꯔꯁꯨ ꯂꯧꯅ ꯑꯩꯈꯣꯏ ꯂꯥꯁ ꯑꯋꯥꯔꯗ ꯑꯩꯈꯣꯏꯒꯤ ꯄ꯭ꯔꯦꯁꯤꯗꯦꯟꯠꯁ ꯔꯨꯜꯁꯦ 1 ꯏꯌꯔ ꯀꯝꯄ꯭ꯂꯤꯠ ꯐꯥꯒꯗꯧꯔꯕ ꯅꯨꯃꯤꯠ ꯈꯔꯈꯛ ꯉꯥꯏꯔꯕ ꯃꯇꯝꯗ ꯒꯣꯔꯃꯦꯟ ꯁꯦꯝꯈ꯭ꯔꯦ, ꯄꯣꯄꯨꯂꯔ ꯒꯣꯔꯃꯦꯟ꯫ ꯑꯗꯨꯕꯨ ꯍꯧꯖꯤꯛ ꯉꯁꯤꯒ ꯊꯥꯔꯒꯗꯤ ꯑꯩꯈꯣꯏ ꯋꯥꯁꯛ ꯂꯧꯈ꯭ꯔꯕ ꯃꯇꯨꯡꯗ 17 ꯗꯦꯖ ꯁꯨꯔꯕꯅꯤ, ꯅꯨꯃꯤꯠ 17ꯅꯤ ꯁꯨꯔꯕ ꯐꯥꯎꯕꯗ ꯄꯣꯔꯠꯐꯣꯂꯤꯑꯣ ꯄꯤꯊꯣꯛꯇꯕ ꯑꯃꯗꯤ ꯒꯣꯔꯃꯦꯟ ꯑꯦꯛꯁꯄꯥꯟ ꯇꯧꯗꯕ, ꯃꯁꯤꯒꯤ ꯃꯇꯥꯡꯗꯅꯤ ꯍꯧꯖꯤꯛ ꯂꯩꯔꯤꯕꯁꯤ꯫ ꯃꯁꯤꯗꯣ ꯑꯩꯈꯣꯏꯅ 26ꯀꯤ ꯃꯃꯥꯡꯗ ꯁꯦꯝꯃꯛꯄ ꯌꯥꯕ, ꯑꯦꯛꯁꯄꯥꯟ ꯇꯧꯔꯛꯄ ꯌꯥꯕꯒꯤ ꯄꯣꯠ ꯑꯃꯈꯛ ꯂꯩꯕꯅꯤꯅ ꯃꯁꯤꯁꯨ ꯑꯩꯈꯣꯏꯅ ꯌꯦꯡꯕ ꯇꯥꯔꯤ꯫ ꯑꯩ ꯄꯥꯕꯨꯡ, ꯑꯩꯈꯣꯏꯒꯤ ꯍꯧꯖꯤꯛꯀꯤ ꯀꯦꯕꯤꯅꯦꯠ ꯃꯤꯅꯤꯁꯇꯔ ꯑꯦꯛꯁꯄꯥꯟ ꯇꯧꯔꯛꯄꯒꯤ ꯄꯣꯠꯁꯤꯗ, ꯃꯁꯤ ꯑꯦꯛꯁꯄꯥꯟ ꯇꯧꯔꯛꯄꯒꯤ ꯑꯁꯤ ꯅꯠꯇꯕꯤꯗ ꯑꯩꯈꯣꯏ ꯃꯃꯥꯡꯗ ꯃꯤꯅꯤꯁꯇꯔ ꯃꯉꯥ ꯈꯟꯈꯤꯕꯁꯨ ꯑꯩꯈꯣꯏꯅ ꯈꯤꯇꯪ ꯍꯪꯒꯠꯂꯒ ꯌꯦꯡꯕ ꯃꯇꯝꯗ ꯃꯁꯤꯁꯨ ꯑꯩꯈꯣꯏꯒꯤ ꯗꯦꯠ 3ꯗ ꯑꯩꯈꯣꯏꯒꯤ ꯗꯦꯜꯂꯤꯗ ꯍꯥꯏꯕ ꯇꯥꯔꯦ, ꯗꯦꯜꯂꯤꯒꯤ ꯂꯤꯗꯔꯁꯤꯡꯅ ꯃꯈꯣꯏꯒꯤ ꯂꯤꯗꯔ ꯑꯣꯐ ꯂꯦꯖꯤꯁꯂꯦꯆꯔ ꯄꯥꯔꯇꯤ ꯈꯜꯂꯕ ꯃꯇꯨꯡꯗ ꯗꯦꯠ 4ꯗ ꯃꯈꯣꯏ ꯋꯥꯁꯛ ꯂꯧꯈꯤꯕꯅꯤ꯫ ꯃꯈꯣꯏ ꯃꯉꯥ ꯈꯟꯈꯤꯕꯁꯤꯁꯨ ꯑꯩꯈꯣꯏꯒꯤ ꯁꯦꯟꯇꯔꯅ ꯈꯟꯈꯤꯕꯒꯤ ꯄꯣꯠ ꯑꯃꯈꯛ ꯂꯩꯕꯅꯤꯅ, ꯍꯧꯖꯤꯛꯀꯤ ꯈꯜꯂꯛꯀꯗꯧꯔꯤꯕ, ꯑꯦꯛꯁꯄꯥꯟ ꯇꯧꯔꯛꯀꯗꯧꯔꯤꯕ ꯀꯦꯕꯤꯅꯦꯠ ꯃꯤꯅꯤꯁꯇꯔ ꯇꯔꯦꯠꯁꯤꯁꯨ ꯃꯈꯣꯏꯅ ꯐꯨꯜ ꯑꯣꯏꯅ ꯈꯜꯂꯛꯄ ꯌꯥꯕꯒꯤ ꯄꯣꯁꯤꯕꯤꯂꯤꯇꯤ ꯂꯩꯕ, ꯑꯗꯨꯒ ꯂꯩꯔꯤꯕ ꯁꯤꯆꯨꯋꯦꯁꯟꯁꯤꯗ ꯑꯩꯈꯣꯏꯒꯤ ꯀꯦꯕꯤꯅꯦꯠ ꯃꯤꯅꯤꯁꯇꯔ ꯑꯦꯛꯁꯄꯥꯟ ꯇꯧꯔꯛꯄꯁꯦ ꯑꯁꯨꯛ ꯌꯥꯝꯅ ꯀꯨꯏꯅ ꯆꯪꯉꯤꯕꯁꯤꯒꯤ ꯃꯔꯝꯁꯦ ꯑꯩꯈꯣꯏꯒꯤ ꯂꯩꯔꯤꯕ ꯃꯅꯤꯄꯨꯔꯒꯤ ꯀ꯭ꯔꯥꯏꯁꯤꯁ ꯍꯥꯏꯕ ꯇꯥꯔꯦ, ꯃꯁꯤꯅ ꯃꯔꯝ ꯑꯣꯏꯔꯒ ꯊꯦꯡꯊꯅ ꯈꯟꯕ ꯑꯣꯏꯒꯗꯧꯔꯤꯕ꯭ꯔꯥ? ꯄꯥꯕꯨꯡ ꯀꯃꯥꯏꯅ ꯊꯝꯕꯤꯅꯤꯡꯉꯤ? ꯍꯣꯏ, ꯍꯧꯖꯤꯛꯀꯤ ꯀ꯭ꯔꯥꯏꯁꯤꯁꯁꯨ ꯀ꯭ꯔꯥꯏꯁꯤꯁꯅꯤ, ꯆꯨꯝꯃꯤ꯫ ꯅꯣꯔꯃꯦꯜ ꯀꯣꯔꯁ ꯑꯃꯗ ꯒꯚꯔꯟꯃꯦꯟ ꯑꯃ ꯏꯂꯦꯛꯁꯟ ꯂꯣꯏꯔꯒ ꯃꯦꯖꯣꯔꯤꯇꯤ ꯄꯥꯔꯇꯤ ꯑꯣꯏꯔꯦ, ꯑꯗꯨ ꯁꯔꯀꯥꯔ ꯁꯦꯝꯃꯁꯤ ꯍꯥꯏꯔꯒ ꯌꯥꯝꯅ ꯅꯨꯡꯉꯥꯏꯕ ꯃꯑꯣꯡꯗ ꯁꯦꯝꯕꯗꯨꯕꯨꯗꯤ ꯅꯠꯇꯦ꯫ ꯍꯥꯟꯅꯒꯤꯅ ꯑꯣꯏꯔꯣ, ꯑꯃꯕꯨ ꯑꯣꯏꯔꯣ, ꯑꯃꯕꯨ ꯑꯣꯏꯔꯣ, ꯄ꯭ꯔꯦꯁꯤꯗꯦꯟꯠ ꯔꯨꯜꯗꯒꯤꯕꯨ ꯑꯣꯏꯔꯣ, for the last 3 years, ꯑꯍꯨꯝ ꯐꯥꯅꯤꯡꯆꯤꯠ ꯑꯁꯦ ꯃꯊꯣꯡ ꯃꯔꯝ ꯈꯪꯗꯕ ꯂꯥꯜꯒꯤ ꯁꯤꯁꯇꯦꯝ ꯑꯃꯗꯀꯣ, ꯀꯥꯡꯈꯣꯡ ꯆꯥꯏꯕꯒꯤ ꯐꯤꯕꯝ ꯑꯃꯗ ꯂꯩꯔꯕ ꯀꯥꯟꯗ ꯁꯦꯝꯃꯛꯄꯅꯤ꯫ ꯑꯗꯨꯅ ꯑꯗꯨꯃꯛꯄꯨ ꯉꯁꯥꯏ ꯍꯥꯏꯅꯈ꯭ꯔꯤꯕ ꯂꯥꯏꯟꯁꯤꯗ ꯑꯩꯈꯣꯏꯒꯤ ꯁꯦꯜꯐ ꯔꯨꯜ, ꯗꯦꯃꯣꯀ꯭ꯔꯦꯁꯤꯒꯤ ꯃꯇꯨꯡ ꯏꯟꯅ ꯄ꯭ꯔꯖꯥꯅ ꯄ꯭ꯔꯖꯥꯒꯤꯗꯃꯛꯇ ꯄ꯭ꯔꯖꯥꯕꯨ ꯁꯥꯁꯣꯟ ꯇꯧꯕ ꯍꯥꯏꯕꯅꯤ꯫ By the people, of the people, by the people, for the peopleꯅꯤ꯫ ꯑꯗꯣ ꯍꯧꯖꯤꯛꯇꯤ ꯃꯗꯨ ꯑꯃꯨꯛ ꯔꯨꯜ ꯑꯣꯐ ꯂꯣꯗ ꯇꯧꯒꯗꯕ꯫ ꯄ꯭ꯔꯖꯥꯅ ꯄ꯭ꯔꯖꯥꯒꯤꯗꯃꯛꯇꯅꯤ ꯍꯥꯏꯔꯒ ꯄ꯭ꯔꯖꯥ ꯑꯌꯥꯝꯕꯅ ꯀꯔꯤꯝꯇ ꯈꯪꯗꯅ ꯍꯩꯇꯅ ꯃꯦꯖꯣꯔꯤꯇꯤꯅꯤ ꯍꯥꯏꯔꯒ ꯄꯪꯇꯧ ꯇꯧꯁꯤꯟꯕ, ꯂꯩꯕꯥꯛ ꯀꯥꯏꯅꯅꯕ ꯈꯣꯠꯅꯅꯕ ꯇꯧꯕꯁꯨ ꯑꯃꯨꯛ ꯌꯥꯗ꯭ꯔꯤꯑꯕ꯫ ꯄ꯭ꯔꯖꯥꯒꯤ ꯃꯦꯖꯣꯔꯤꯇꯤꯅꯕꯨꯗꯤ ꯌꯥꯔꯦ ꯍꯥꯏꯔꯒꯁꯨ ꯃꯗꯨ ꯔꯨꯜ ꯑꯣꯐ ꯂꯣ ꯉꯥꯛꯀꯗꯕꯅꯤ ꯍꯥꯏꯕ ꯑꯃꯁꯨ ꯑꯃꯨꯛ ꯌꯥꯎꯔꯤꯑꯕꯀꯣ꯫ ꯑꯅꯧꯕ ꯍꯧꯖꯤꯛ ꯂꯥꯛꯏꯕꯁꯤꯗ ꯆꯨꯝꯅꯒꯤ ꯏꯈꯪ ꯈꯪꯗꯕ ꯄ꯭ꯔꯖꯥ ꯃꯌꯥꯝ ꯑꯃ ꯂꯩꯔꯦ, ꯃꯥ ꯃꯥꯅ ꯄꯪꯇꯧ ꯇꯧꯕ ꯌꯥꯕ ꯄꯣꯠ ꯑꯗꯨꯁꯨ ꯑꯃꯨꯛ ꯑꯣꯏꯗꯦꯕ꯫ ꯑꯗꯨꯅ ꯁꯤꯒꯤ ꯐꯤꯕꯝꯁꯤꯗ ꯉꯁꯥꯏꯒꯤ ꯄꯣꯏꯟꯠꯕꯨꯗꯤ ꯍꯟꯖꯤꯜꯂꯦ, ꯁꯦꯟꯇꯔ ꯁ꯭ꯇꯦꯠ ꯔꯤꯂꯦꯁꯟꯁꯤꯞꯁꯦ, ꯃꯁꯤꯗ ꯑꯩꯈꯣꯏꯒꯤ ꯏꯟꯗꯤꯌꯥꯒꯤ ꯃꯔꯨꯑꯣꯏꯅ ꯁ꯭ꯇꯦꯠ ꯃꯆꯥ, ꯁ꯭ꯇꯦꯠ ꯃꯆꯥ ꯍꯥꯏꯗꯅꯁꯨ ꯅꯥꯒꯥꯂꯦꯟꯒ ꯃꯤꯖꯣꯔꯥꯝꯒ ꯃꯦꯘꯥꯂꯌꯥꯒ ꯂꯩꯔꯤꯕꯁꯤꯡꯁꯤꯒ ꯁꯦꯟꯇꯔꯒ ꯂꯩꯅꯕꯗꯀꯣ, ꯆꯞ ꯆꯥꯕ ꯃꯣꯏꯒꯤ ꯁ꯭ꯇꯦꯠꯀꯤ ꯁꯤꯌꯥꯔꯁꯤ ꯐꯪꯉꯦꯅ ꯈꯜꯂꯦꯕ꯫ ꯃꯤꯖꯣꯔꯥꯝꯒꯤ ꯂꯥꯜꯗꯨꯍꯣꯃꯥꯅ ꯃꯣꯏꯒꯤꯗꯤ ꯈꯔ ꯋꯥꯠꯍꯧꯔꯦ, ꯑꯗꯨ ꯅꯥꯒꯥꯂꯦꯟꯒꯤꯁꯨ ꯋꯥꯠꯍꯧꯔꯦ, ꯃꯦꯘꯥꯂꯌꯥ ꯋꯥꯠꯂꯦ ꯍꯥꯏꯕꯁꯨ ꯂꯩꯇꯦꯕ꯫ ꯆꯞ ꯆꯥꯕ ꯄꯣꯠ ꯑꯃ, ꯒꯣꯋꯥꯅ ꯐꯪꯕꯒꯨꯝ, ꯀꯦꯔꯂꯥꯅ ꯐꯪꯕꯒꯨꯝ, ꯃꯥꯅ ꯄꯤꯛꯄ ꯆꯥꯎꯕꯒꯤ ꯃꯇꯨꯡ ꯏꯟꯅ ꯈꯦꯠꯅꯖꯔꯕꯁꯨ, ꯑꯗꯨꯒꯤ ꯄꯣꯠ ꯑꯃ ꯂꯩꯌꯦꯕ꯫ ꯑꯗ ꯑꯩꯈꯣꯏꯒꯤ ꯁꯤꯗ ꯑꯩꯅ ꯍꯥꯏꯁꯤꯅꯤ, ꯆꯥꯏꯅꯕ ꯀꯦꯁꯣꯅꯁꯨ ꯍꯥꯏꯔꯤꯁꯦ, ꯑꯩꯈꯣꯏ ꯑꯦꯅꯤ ꯄꯥꯔꯇꯤ ꯑꯃ ꯑꯃꯒꯤ ꯋꯥ ꯅꯠꯇꯦ, ꯍꯥꯏ ꯀꯃꯥꯟ ꯁꯤꯁꯇꯦꯝꯁꯦ ꯗꯦꯜꯂꯤꯗꯒꯤ ꯅꯠꯇ꯭ꯔꯗꯤ ꯍꯥꯏꯕꯒꯤ ꯄꯣꯠ ꯑꯃ, ꯑꯩꯉꯣꯟꯗ ꯄꯤꯔꯤꯕ ꯁꯛꯇꯤꯗꯣ ꯑꯩꯅ ꯇꯧꯖꯕ ꯉꯝꯗꯕ, ꯑꯩꯅ ꯇꯧꯖꯒꯗꯕ, ꯑꯩꯒꯤ ꯏꯃꯨꯡ ꯏꯆꯥ ꯏꯁꯨ ꯊꯥꯛꯀꯗꯕ, ꯂꯥꯎꯒꯗꯕ, ꯈꯣꯡꯒꯗꯕ, ꯆꯩꯒꯗꯕ, ꯐꯨꯒꯗꯕ, ꯋꯥꯔꯛꯀꯗꯕ, ꯆꯥꯛ ꯄꯤꯖꯒꯗꯕ, ꯑꯗꯨ ꯇꯧꯒꯗꯕ ꯄꯣꯠ ꯑꯃꯁꯦ ꯑꯩꯅ ꯗꯤꯄꯦꯟ ꯇꯧꯕ ꯉꯝꯗꯕ, ꯑꯩꯒꯤ ꯌꯨꯝꯖꯥꯎꯒꯤ ꯑꯍꯟꯗꯨꯗꯒꯤ ꯍꯪꯉꯒ, ꯑꯩꯒꯤ ꯏꯄꯥ ꯄꯣꯛꯄ ꯏꯕꯨꯙꯧꯗꯨꯗ ꯍꯪꯉꯒ, "ꯑꯩꯁꯤ ꯁꯤ ꯇꯧ ꯍꯥꯏꯕ ꯌꯥꯕ꯭ꯔꯣ, ꯁꯤ ꯇꯧꯔꯥ ꯇꯧꯒꯅꯨꯔꯥ?" ꯍꯥꯏꯅ ꯍꯥꯏꯕꯒꯤ ꯐꯤꯕꯝ ꯑꯗꯨꯗ ꯌꯥꯝ ꯀꯟꯅ ꯂꯩꯔꯦꯕꯀꯣ꯫ ꯑꯗꯨꯅ ꯃꯗꯨ ꯁꯤꯁꯇꯦꯝꯁꯤꯅ ꯅꯤ꯫ ꯑꯗꯨꯒꯤꯕꯨꯗꯤ ꯖꯦꯅꯔꯦꯜ ꯑꯣꯏꯅ ꯑꯩꯈꯣꯏꯒꯤꯁꯤ ꯀꯦꯄꯤꯇꯥꯂꯤꯁ ꯁꯣꯁꯥꯏꯇꯤ, ꯀꯦꯄꯤꯇꯥꯂꯤꯁ ꯗꯤꯃꯣꯀ꯭ꯔꯦꯁꯤ, ꯀꯝꯃꯨꯅꯤꯁꯀꯤ ꯂꯣꯟꯗꯥꯗ ꯍꯥꯏꯔꯒꯅ ꯕꯨꯔꯖ꯭ꯋꯥ ꯗꯤꯃꯣꯀ꯭ꯔꯦꯁꯤ ꯍꯥꯏꯗꯣ, ꯁꯦꯟꯖꯥꯎ ꯄꯥꯏꯕꯅ ꯑꯗꯨꯒꯤ ꯅꯤꯇꯤꯗꯨꯗ ꯆꯠꯄ, ꯃꯤꯄꯨꯝ ꯈꯨꯗꯤꯡꯃꯛ ꯁꯦꯟꯖꯥꯎ ꯄꯥꯏꯕ ꯅꯠꯇ꯭ꯔꯒꯁꯨ ꯂꯨꯄꯥ 10ꯗ ꯂꯩꯕꯁꯨ ꯃꯥ ꯁꯦꯟꯖꯥꯎ ꯄꯥꯏꯕ ꯃꯤ ꯑꯃꯅ ꯁꯦꯟꯗꯣꯡ ꯆꯥꯅꯕ ꯇꯧꯕ ꯑꯗꯨꯒꯤ ꯂꯝꯕꯤꯗꯨꯗ ꯂꯥꯛꯄ, ꯀꯦꯄꯤꯇꯦꯜꯒꯤꯗꯃꯛꯇ ꯂꯥꯛꯄ꯫ ꯑꯗꯨꯒꯤ ꯁꯤꯁꯇꯦꯝ ꯑꯃ ꯑꯣꯏꯕꯅꯤꯅ ꯑꯩꯈꯣꯏꯁꯦ ꯆꯞ ꯆꯥꯕ ꯗꯦꯃꯣꯀ꯭ꯔꯦꯁꯤꯒꯤ ꯃꯍꯥꯎꯁꯤ ꯐꯪꯗ꯭ꯔꯦꯕ꯫ ꯗ ꯍꯣꯜ ꯏꯟꯗꯤꯌꯥꯒꯤ ꯋꯥꯅꯤꯀꯣ꯫ ꯑꯩꯈꯣꯏꯒꯤ ꯁꯤꯁꯇꯦꯝꯁꯦ ꯁꯣꯁꯤꯌꯦꯂꯤꯁ ꯗꯦꯃꯣꯀ꯭ꯔꯦꯁꯤ ꯅꯠꯇꯕꯅꯤꯅ, ꯃꯥꯟꯅꯕ ꯈꯨꯟꯅꯥꯏ ꯑꯃ ꯍꯥꯏꯕꯗꯨ ꯏꯟꯗꯤꯔꯥ ꯒꯥꯟꯙꯤꯅꯕꯨꯗꯤ ꯀꯣꯟꯁꯇꯤꯇ꯭ꯌꯨꯁꯟ ꯁꯦꯝꯗꯣꯛꯇꯅ, ꯑꯩꯈꯣꯏꯒꯤ ꯃꯥꯒꯤ ꯃꯄꯥ ꯖꯋꯥꯍꯔꯂꯥꯜ ꯅꯦꯍꯔꯨꯅ ꯈ꯭ꯔꯨꯁꯦꯞ, ꯁꯣꯚꯤꯌꯦꯠ ꯌꯨꯅꯤꯌꯟꯒꯤ ꯄ꯭ꯔꯥꯏꯝ ꯃꯤꯅꯤꯁꯇꯔ ꯈ꯭ꯔꯨꯁꯦꯞ ꯇꯤꯟꯅꯕꯗꯒꯤ ꯁꯣꯁꯤꯌꯦꯂꯤꯁꯇꯤꯛ ꯄꯦꯇꯔꯟ ꯑꯣꯐ ꯁꯣꯁꯥꯏꯇꯤ ꯍꯥꯏꯗꯅ, ꯄꯨꯔꯥ ꯁꯣꯁꯤꯌꯦꯂꯤꯁꯇ ꯍꯥꯏꯅꯤꯡꯗꯕ, ꯃꯗꯨꯒꯤ ꯃꯑꯣꯡꯗꯣ ꯂꯧꯕꯒ ꯍꯥꯏꯗꯅ ꯍꯥꯏꯔꯝꯃꯤ, ꯃꯥꯒꯤ ꯀꯩꯅꯣ ꯑꯣꯏꯅ, ꯂꯥꯎꯊꯣꯛꯄ ꯑꯃ ꯑꯣꯏꯅ꯫ ꯑꯗꯨꯗꯒꯤ ꯃꯆꯥꯅꯨꯄꯤꯅ ꯏꯟꯗꯤꯔꯥ ꯒꯥꯟꯙꯤꯅ, "ꯄꯦꯇꯔꯟ ꯌꯥꯔꯣꯏ, ꯗꯥꯏꯔꯦꯛ ꯁꯣꯁꯤꯌꯦꯂꯤꯁ ꯑꯣꯏꯒꯗꯕꯅꯤ" ꯍꯥꯏꯗꯅ, "We the people of India having solemnly resolved to constitute India into a sovereign, socialist, secular, democratic state" ꯍꯥꯏꯗꯅ, ꯀꯟꯇ꯭ꯔꯤ ꯍꯥꯏꯗꯅ ꯁꯦꯝꯃꯦꯕ꯫ ꯑꯗꯨꯅ ꯑꯗꯨꯒꯨꯝꯕꯒꯤ ꯁꯣꯁꯤꯌꯦꯂꯤꯁ ꯁꯤꯁꯇꯦꯝ ꯑꯃꯗ ꯁꯣꯁꯤꯌꯦꯂꯤꯁ ꯆꯠꯄ ꯂꯩꯄꯥꯛꯅꯦ ꯍꯥꯏꯗꯣꯔꯤꯕꯅꯤ ꯑꯩꯈꯣꯏꯁꯦ, ꯑꯦꯁ ꯄꯔ ꯀꯣꯟꯁꯇꯤꯇ꯭ꯌꯨꯁꯟꯒꯤ ꯃꯇꯨꯡ ꯏꯟꯅ꯫ ꯑꯗꯨ ꯁꯣꯁꯤꯌꯦꯂꯤꯁ ꯆꯠꯄ ꯁ꯭ꯇꯦꯠ ꯑꯃꯒꯤ, ꯚꯦꯅꯦꯖꯨꯋꯦꯂꯥꯒꯨꯝꯅ, ꯀ꯭ꯌꯨꯕꯥꯒꯨꯝꯅ, ꯆꯥꯏꯅꯥꯒꯨꯝꯅ, ꯀꯝꯃꯨꯅꯤꯁ ꯆꯠꯄ ꯂꯩꯄꯥꯛꯃꯛ ꯅꯠꯇ꯭ꯔꯁꯨ, ꯁꯣꯁꯤꯌꯦꯂꯤꯁ ꯀꯟꯇ꯭ꯔꯤ ꯑꯃ, ꯖꯔꯃꯟꯒꯨꯝꯅ, ꯑꯗꯨꯒꯨꯝꯕꯒꯤ ꯄꯣꯠ ꯑꯃꯗꯤ ꯑꯩꯈꯣꯏꯒꯤ ꯁꯤꯗ ꯑꯣꯏꯕ ꯉꯝꯗꯦꯕ꯫ ꯑꯗꯨꯅ ꯑꯗꯨ ꯉꯝꯗꯕꯅꯤꯅ, ꯃꯁꯤꯒꯤ ꯗꯦꯃꯣꯀ꯭ꯔꯦꯁꯤꯁꯦ, ꯑꯩꯈꯣꯏꯒꯤ ꯗꯦꯃꯣꯀ꯭ꯔꯦꯁꯤꯁꯤ ꯃꯅꯤꯄꯨꯔꯒꯤ ꯋꯥ ꯅꯠꯇꯦ, ꯏꯟꯗꯤꯌꯥꯒꯤ ꯑꯣꯏꯅ, ꯑꯦꯀꯣꯔꯗꯤꯡ ꯇꯨ my understanding, ꯑꯩꯈꯣꯏꯒꯤ ꯗꯦꯃꯣꯀ꯭ꯔꯦꯁꯤꯁꯤ ꯕꯦꯁ ꯑꯣꯟ ꯀꯦꯄꯤꯇꯥꯂꯤꯖꯝ, ꯑꯗꯨꯒ ꯕꯦꯁ ꯑꯣꯟ ꯀꯔꯞꯁꯟ꯫ ꯀꯔꯞꯁꯟ ꯌꯥꯎꯗ꯭ꯔꯗꯤ ꯚꯣꯠꯁꯤ ꯃꯑꯣꯡ ꯇꯥꯗꯕ, ꯏꯂꯦꯛꯇꯣꯔꯦꯜ ꯁꯤꯁꯇꯦꯝꯁꯦ ꯐꯥꯁ ꯄꯥꯁ ꯗ ꯄꯣꯁ, ꯃꯌꯥꯝꯗꯒꯤ ꯈ꯭ꯋꯥꯏꯗꯒꯤ ꯍꯦꯟꯅ ꯐꯪꯕ ꯃꯁꯤꯡꯅ ꯃꯤ 30,000 ꯂꯩꯕ ꯀꯦꯟꯗ꯭ꯔ ꯑꯃꯗ ꯃꯤ 10 ꯂꯦꯞꯄꯕꯗꯤ 5,000ꯗꯨꯅ ꯈ꯭ꯋꯥꯏꯗꯒꯤ ꯌꯥꯝꯅ ꯐꯪꯉꯦ꯫ ꯑꯗꯨꯑꯣꯏꯗꯤ ꯃꯥꯕꯨ ꯏꯂꯦꯛꯇꯦꯠꯅꯤ, ꯃꯥꯕꯨ ꯃꯦꯖꯣꯔꯤꯇꯤꯅꯤ ꯍꯥꯏꯔꯒ ꯁꯦꯝꯕ ꯑꯗꯨꯒꯨꯝꯕꯒꯤ ꯃꯁꯤ ꯀꯟꯁꯇꯤꯇ꯭ꯌꯨꯁꯅꯦꯜ ꯀꯩꯅꯣ ꯑꯃ ꯍꯥꯏꯕꯅꯤ꯫ ꯑꯩꯈꯣꯏꯒꯤ ꯃꯁꯤꯡ ꯌꯥꯝꯕꯅ ꯃꯦꯖꯣꯔꯤꯇꯤꯅꯤ ꯍꯥꯏꯕꯗꯨꯕꯨꯗꯤ ꯑꯣꯏꯔꯦꯗꯅ꯫ ꯑꯗꯣ ꯃꯁꯤꯡ ꯌꯥꯝꯕ ꯍꯥꯏꯁꯦ ꯄ꯭ꯔꯤꯊꯤꯕꯤꯒꯤ ꯑꯣꯏꯅ ꯂꯩꯔꯤꯕꯁꯤ ꯇꯪꯈꯥꯏꯗꯒꯤ ꯑꯃ ꯍꯦꯟꯕꯗꯨꯅ ꯃꯦꯖꯣꯔꯤꯇꯤ ꯀꯧꯋꯦꯕ꯫ ꯑꯗꯨ ꯏꯟꯗꯤꯌꯥꯒꯤꯗꯤ ꯑꯣꯏꯗ꯭ꯔꯦꯕ꯫ ꯄꯥꯔꯂꯤꯌꯥꯃꯦꯟꯗ ꯍꯧꯖꯤꯛ ꯅꯔꯦꯟꯗ꯭ꯔ ꯃꯣꯗꯤꯖꯤꯅ ꯄ꯭ꯔꯥꯏꯝ ꯃꯤꯅꯤꯁꯇꯔ ꯑꯣꯏꯔꯤꯁꯦ 35, 6, 38%ꯒꯨꯝꯕ ꯑꯣꯏꯔꯝꯒꯅꯦꯕ ꯆꯥꯎꯔꯥꯛꯅ ꯃꯌꯥꯝ ꯄꯨꯟꯁꯤꯟꯅꯔꯒ꯫ ꯀꯥꯔꯛꯏꯕ, ꯍꯣꯏ, MP ꯃꯁꯤꯡꯗꯕꯨꯗꯤ 312, 20ꯅꯤꯕꯨ ꯍꯥꯏꯔꯕꯁꯨꯕ, ꯀꯥꯔꯛꯏꯕ ꯃꯌꯥꯝꯗꯣ ꯆꯞ ꯆꯥꯅ ꯇꯪꯈꯥꯏꯗꯒꯤ ꯑꯃ ꯐꯪꯉꯒ ꯀꯥꯔꯛꯄ, ꯍꯣꯏ, ꯕꯦꯡꯒꯣꯜꯗꯒ ꯑꯅꯤ ꯑꯍꯨꯝ ꯌꯥꯎꯔꯝꯒꯗ꯭ꯔꯥ, ꯃꯍꯥꯔꯥꯁꯇ꯭ꯔꯗꯒ, ꯑꯇꯩꯗꯤ ꯆꯤ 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 ꯂꯥꯎꯅ ꯇꯧꯔꯒ ꯇꯧꯕ ꯉꯥꯛꯇꯅꯦꯕ꯫ ꯑꯗꯨꯅ ꯁꯤꯁꯇꯦꯝ ꯑꯁꯤꯅꯁꯨ ꯁꯣꯏꯕꯗꯨꯅ ꯑꯩꯈꯣꯏꯅ ꯑꯣꯇꯣꯃꯥꯟ ꯑꯣꯏꯅ, ꯍꯣꯏ, ꯑꯩꯈꯣꯏꯁꯨ ꯀꯩꯅꯣꯗꯤ ꯇꯧꯕꯕꯨꯗꯤ ꯌꯥꯗꯦ꯫ ꯑꯗꯨꯃꯛꯄꯨ ꯏꯆꯟ ꯅꯕꯀꯤꯁꯣꯔꯅ ꯍꯥꯏꯔꯤ ꯑꯗꯨꯃꯥꯏꯅ ꯑꯩꯈꯣꯏ ꯗꯦꯃꯣꯀ꯭ꯔꯦꯁꯤꯁꯤ ꯐꯣꯂꯣ ꯇꯧꯅꯕ ꯀꯟꯁꯇꯤꯇ꯭ꯌꯨꯁꯟ ꯂꯩꯔꯦ꯫ ꯀꯟꯁꯇꯤꯇ꯭ꯌꯨꯁꯟ ꯂꯩꯔꯕꯗꯤ ꯀꯟꯁꯇꯤꯇ꯭ꯌꯨꯁꯟꯁꯤꯒꯤ ꯃꯇꯨꯡ ꯏꯟꯅ ꯐꯣꯂꯣ ꯇꯧꯒꯗꯕꯅꯦꯕ꯫ ꯀꯟꯁꯇꯤꯇ꯭ꯌꯨꯁꯟꯁꯤꯕꯨ ꯉꯥꯛ ꯁꯦꯟꯅꯅꯕꯒꯤꯗꯃꯛꯇ ꯑꯃꯨꯛ ꯖꯨꯗꯤꯁꯤꯌꯥꯔꯤꯅ, ꯏꯟꯁꯇꯤꯇ꯭ꯌꯨꯁꯟ ꯑꯍꯨꯝ ꯂꯩꯔꯦ꯫ ꯂꯦꯖꯤꯁꯂꯦꯆꯔ ꯑꯁꯤꯅ ꯂꯣ ꯁꯦꯝꯒꯅꯤ, ꯑꯦꯛꯖꯤꯀ꯭ꯌꯨꯇꯤꯞꯁꯤꯅ ꯊꯕꯛ ꯄꯥꯡꯊꯣꯛꯀꯅꯤ, then ꯖꯨꯗꯤꯁꯤꯌꯥꯔꯤꯅ ꯑꯀꯥꯏ ꯑꯇꯣꯏ ꯖꯨꯗꯤꯁꯤꯌꯦꯜ ꯔꯤꯚ꯭ꯌꯨ ꯇꯧꯒꯅꯤ꯫ ꯑꯗꯨꯗ ꯑꯍꯨꯝ ꯑꯁꯦ ꯖꯨꯗꯤꯁꯤꯌꯥꯔꯤꯗ ꯌꯥꯎꯔꯤꯕꯁꯤꯅ LLB ꯑꯣꯏꯒꯗꯕꯅꯤ, ꯎꯀꯤꯜ ꯑꯣꯏꯒꯗꯕꯅꯤ꯫ ꯎꯀꯤꯜꯁꯤꯡ ꯑꯁꯦ ꯍꯦꯛꯇ ꯊꯣꯔꯛꯑꯒ ꯇꯧꯕ ꯌꯥꯗꯦ, ꯁꯦꯅꯤꯌꯔ ꯃꯤ ꯃꯈꯥꯗ ꯆꯍꯤ ꯈꯔ ꯇ꯭ꯔꯦꯟ ꯇꯧꯒꯅꯤ꯫ ꯑꯗꯨꯗꯒꯤ ꯑꯣꯜ ꯏꯟꯗꯤꯌꯥ ꯕꯥꯔꯒꯤ ꯀꯩꯅꯣ ꯑꯃ ꯊꯥꯒꯅꯤ ꯍꯧꯖꯤꯛꯇꯤ꯫ ꯑꯗꯨꯗꯒꯤ ꯖꯖ ꯑꯣꯏꯒꯗꯧꯔꯤꯁꯤꯡꯁꯤꯁꯨ ꯎꯀꯤꯜ ꯑꯣꯏꯅ ꯆꯍꯤ ꯑꯁꯨꯛ ꯑꯣꯏꯔꯕ ꯀꯥꯟꯗ ꯑꯗꯨ ꯇꯧꯔꯒ ꯖꯖ ꯈꯟꯒꯗꯣꯔꯤꯕꯅꯤ, ꯃꯦꯖꯤꯁꯇ꯭ꯔꯦꯠ ꯈꯟꯒꯗꯣꯔꯤꯕꯅꯤ꯫ ꯑꯗꯨꯁꯨ ꯖꯖ ꯃꯦꯖꯤꯁꯇ꯭ꯔꯦꯠꯇꯨ ꯍꯦꯛꯇ ꯑꯣꯏꯔꯕ ꯀꯥꯟꯗ ꯊꯥ ꯀꯌꯥꯅꯣ ꯑꯃꯨꯛ ꯇ꯭ꯔꯦꯅꯤꯡ ꯄꯤꯗꯣꯔꯤꯕꯅꯤ꯫ ꯑꯗꯨꯅ ꯖꯨꯗꯤꯁꯤꯌꯥꯔꯤꯒꯤ ꯃꯇꯤꯛ ꯆꯥꯔꯕ ꯃꯌꯥꯝ ꯂꯣ ꯒ꯭ꯔꯦꯖꯨꯋꯦꯠ ꯑꯣꯏꯔꯕꯁꯤꯅ ꯍꯦꯛꯇ ꯗꯥꯏꯔꯦꯛ ꯇꯧꯗꯦꯕ꯫ ꯑꯦꯛꯖꯤꯀ꯭ꯌꯨꯇꯤꯞꯁꯨꯅꯤ꯫ IAS, IPS ꯃꯌꯥꯝꯁꯦ, IAS ꯐꯪꯕ ꯍꯦꯛ ꯐꯪꯕꯒ ꯆꯤꯐ ꯁꯦꯀ꯭ꯔꯦꯇꯔꯤꯒꯁꯨ ꯑꯣꯏꯕ ꯐꯪꯗꯦꯕ꯫ ꯄꯤꯛꯅ SDOꯒꯤ ꯁꯥꯏꯖꯇꯒꯤ ꯍꯧꯔꯒ, IPSꯁꯨ OCꯒꯤ ꯂꯦꯚꯦꯜꯗ ꯁ꯭ꯇꯦꯁꯟ ꯑꯃ ꯄꯨꯍꯜꯂꯦꯔꯒ ꯆꯍꯤ ꯑꯃꯔꯣꯝ ꯄ꯭ꯔꯣꯕꯦꯁꯟ ꯍꯥꯏꯗꯅ ꯇꯧꯔꯛꯏꯗꯅꯀꯣ꯫ ꯍꯩꯔꯕꯅꯤ IAS, IPS ꯁꯦ꯫ ꯈꯪꯉꯕꯅꯤ, ꯉꯥꯡꯕꯗꯒꯤ ꯁꯛꯄꯗꯒꯤ ꯂꯣꯗꯒꯤ ꯑꯦꯗꯃꯤꯅꯤꯁꯇ꯭ꯔꯦꯁꯟ ꯃꯇꯥꯡꯗ ꯍꯩꯔꯕꯅꯦꯕ꯫ ꯕꯠ ꯑꯗꯨꯐꯥꯎꯕ ꯇ꯭ꯔꯦꯅꯤꯡ ꯆꯪꯉꯦꯕ꯫ ꯑꯗꯨ ꯑꯣꯏꯔꯗꯤ ꯑꯦꯛꯖꯤꯀ꯭ꯌꯨꯇꯤꯞꯇꯁꯨ ꯄꯕ꯭ꯂꯤꯛ ꯑꯦꯗꯃꯤꯅꯤꯁꯇ꯭ꯔꯦꯁꯟꯗꯨ ꯑꯦꯟꯐꯣꯔꯁ ꯇꯧꯅꯕ ꯇ꯭ꯔꯦꯅꯤꯡ ꯇꯧꯕ, ꯖꯨꯗꯤꯁꯤꯌꯥꯔꯤꯁꯨ ꯂꯤꯒꯦꯜ ꯄ꯭ꯔꯦꯛꯇꯤꯁꯅꯔ ꯑꯣꯏꯅ ꯇ꯭ꯔꯦꯅꯤꯡ ꯇꯧꯕ꯫ ꯕꯠ ꯂꯦꯖꯤꯁꯂꯦꯆꯔꯁꯤꯗꯗꯤ ꯀꯩꯗꯧꯔꯦ? ꯂꯦꯖꯤꯁꯂꯦꯆꯔ ꯍꯥꯏꯕꯁꯤꯗꯗꯤ ꯄꯣꯂꯤꯇꯤꯛꯁ ꯌꯥꯎꯕꯅ ꯇꯧꯒꯗꯕꯅꯤꯅ, ꯄꯣꯂꯤꯇꯤꯛꯁ ꯍꯥꯏꯁꯤꯗꯤ ꯂꯥꯏꯔꯤꯛ, ꯃꯁꯤ ꯀ꯭ꯋꯥꯂꯤꯐꯤꯀꯦꯁꯟ ꯂꯩꯇꯦꯕ꯫ ꯏꯟꯗꯤꯌꯥꯒꯤ ꯁꯤꯇꯤꯖꯟ ꯑꯣꯏꯒꯗꯕꯅꯤ, ꯆꯍꯤ 18 ꯁꯨꯒꯗꯕꯅꯤ꯫ ꯑꯗꯨ ꯑꯣꯏꯔꯗꯤ ꯃꯥ BJP, Congress, ꯑꯗꯨꯗ ꯑꯦꯅꯤ ꯄꯥꯔꯇꯤ ꯑꯃꯗ ꯔꯥꯖꯅꯤꯇꯤ ꯇꯧꯒꯦꯗ ꯌꯥꯎꯕ ꯌꯥꯅꯤ꯫ Then ꯑꯗꯨꯒꯨꯝꯕ ꯃꯤꯁꯤꯡꯗꯨꯒꯤ ꯃꯅꯨꯡꯗꯒꯤ ꯚꯣꯠ ꯂꯦꯞꯀꯦ ꯍꯥꯏꯔꯗꯤ, ꯑꯩ ꯄꯥꯔꯇꯤꯗ ꯀꯨꯏꯅ ꯌꯥꯎꯔꯦ ꯈꯣꯠꯂꯦ, ꯑꯗꯨ ꯆꯍꯤ 25 ꯁꯨꯔꯦ, ꯑꯗꯨꯒ ꯏꯟꯗꯤꯌꯥꯟ ꯁꯤꯇꯤꯖꯦꯟ ꯑꯣꯏꯔꯦ, ꯑꯗꯨꯒ ꯑꯉꯥꯎꯕ ꯅꯠꯇ꯭ꯔꯦ, ꯃꯔꯝ ꯑꯗꯨꯅ ꯑꯩꯈꯣꯏ ꯄꯥꯔꯇꯤꯒꯤ ꯇꯤꯀꯦꯠꯁꯦ ꯑꯩꯉꯣꯟꯗ ꯄꯤꯔꯣ, ꯑꯩ ꯃꯤ ꯑꯁꯨꯛ ꯂꯩ ꯍꯥꯏꯅ ꯇꯧꯔꯗꯤ, ꯀꯔꯤꯝꯇ ꯈꯪꯗꯕ, ꯀ꯭ꯋꯥꯂꯤꯐꯤꯀꯦꯁꯟ ꯑꯝꯇ ꯌꯥꯎꯗ꯭ꯔꯒꯁꯨ ꯑꯗꯨ ꯈꯟꯕ ꯌꯥꯕꯒꯤ ꯔꯨꯝ ꯑꯃ꯫ ꯄꯣꯂꯤꯇꯤꯛꯁꯁꯤꯅ, ꯄꯣꯂꯤꯇꯤꯛꯁ ꯌꯥꯎꯕꯗ ꯑꯊꯤꯡꯕ ꯑꯃꯠꯇ ꯂꯩꯇꯕꯅꯤꯅ, ꯆꯍꯤ 18ꯕꯨ ꯁꯨꯗꯕꯗꯤ ꯌꯥꯎꯕ ꯌꯥꯕꯅꯤꯅ, ꯑꯗꯨꯒꯤ ꯃꯔꯛꯇꯒꯤ MLA ꯂꯦꯖꯤꯁꯂꯦꯆꯔꯁꯦ ꯈꯟꯕꯅꯤꯅ, ꯂꯦꯖꯤꯁꯂꯦꯆꯔꯁꯦ ꯂꯥꯏꯔꯤꯛ ꯍꯩꯇꯕ, ꯆꯥ ꯌꯣꯟꯕꯁꯨ ꯈꯜꯂꯛꯄꯒꯤ ꯈꯨꯗꯣꯡꯆꯥꯕ ꯑꯃ ꯂꯩꯌꯦꯕ꯫ ꯑꯗꯨ ꯍꯥꯏꯔꯦꯗꯅ ꯂꯥꯏꯔꯤꯛ ꯍꯩꯕ ꯉꯥꯛꯇꯅ ꯈꯟꯒꯗꯕꯅꯤ ꯍꯥꯏꯕꯒꯤ ꯋꯥꯕꯨꯗꯤ ꯅꯠꯇꯦ꯫ ꯏꯟꯗꯤꯌꯥꯟ ꯗꯦꯃꯣꯀ꯭ꯔꯦꯁꯤ ꯃꯃꯥꯡꯗ ꯁꯦꯝꯈꯤꯕ ꯑꯩꯈꯣꯏꯒꯤ ꯇꯧꯔꯤꯕ ꯃꯌꯥꯝꯁꯦ ꯃꯌꯥꯝꯅꯕꯨ ꯌꯥꯔꯕꯗꯤ ꯍꯥꯏꯕꯅꯤ꯫ ꯑꯗ ꯃꯌꯥꯝꯅ ꯌꯥꯔꯕꯗꯤꯅ ꯍꯥꯏꯕꯁꯤꯗ ꯍꯧꯖꯤꯛꯀꯤ ꯃꯇꯝꯗꯗꯤ ꯒ꯭ꯂꯣꯕꯦꯜꯁꯤꯗ ꯑꯃꯒ ꯑꯃꯒ ꯆꯦꯂꯦꯟꯖ ꯇꯧꯅꯕꯅꯤꯗꯣ꯫ ꯑꯗꯨꯅ ꯌꯥꯝꯅ ꯈꯨꯅꯨꯡꯒꯤ ꯇꯥꯏꯞꯇ ꯍꯧꯖꯤꯛ ꯃ꯭ꯌꯥꯟꯃꯥꯔ ꯆꯥꯎꯈꯠꯇ꯭ꯔꯤꯁꯤꯗꯤ, ꯄꯣꯂꯤꯇꯤꯛꯁ, ꯗꯦꯃꯣꯀ꯭ꯔꯦꯁꯤ ꯆꯠꯄ ꯍꯩꯇꯗꯅ ꯇꯧꯔꯤꯁꯤꯗꯤ, ꯑꯇꯩ ꯑꯇꯩ ꯑꯐꯒꯥꯅꯤꯁꯇꯥꯟꯅꯆꯤꯡꯕ꯫ ꯑꯗꯨꯅ ꯑꯗꯨꯒꯨꯝꯕꯒꯤ ꯐꯤꯕꯝꯗ ꯂꯩꯕꯗꯨꯅ ꯑꯩꯈꯣꯏꯅ ꯆꯦꯛꯁꯤꯟꯒꯗꯕꯁꯦ, ꯂꯦꯖꯤꯁꯂꯦꯆꯔ ꯍꯥꯏꯔꯤꯕ ꯑꯦꯔꯤꯌꯥꯁꯤꯗ ꯑꯦꯅꯤ ꯇꯣꯝ ꯗꯤꯛ ꯍꯦꯔꯤ ꯑꯃꯁꯨ ꯍꯦꯛꯇ ꯈꯟꯕ ꯌꯥꯕꯒꯤ ꯄꯣꯠ ꯑꯃ ꯑꯣꯏꯕꯗ, ꯑꯗꯨꯒꯨꯝꯕꯗꯨꯅ ꯍꯦꯛꯇ ꯈꯟꯈ꯭ꯔꯒꯗꯤ, ꯍꯥꯏꯕꯨꯗꯤ ꯍꯥꯏꯕ, ꯃꯣꯏꯅ ꯃꯟꯇ꯭ꯔꯤ ꯑꯣꯏꯔꯛꯄ ꯀꯥꯟꯗ, ꯃꯟꯇ꯭ꯔꯤꯗꯤ ꯆꯤꯐ ꯁꯦꯀ꯭ꯔꯦꯇꯔꯤꯗꯒꯤꯅ IAS, IPS ꯃꯌꯥꯝꯗꯨꯅ ꯄꯥꯡꯗꯧꯔꯤꯕꯅꯤ, ꯆꯨꯝꯃꯦ꯫ ꯆꯤꯐ ꯃꯤꯅꯤꯁꯇꯔꯗꯨ ꯂꯥꯏꯔꯤꯛ ꯍꯩꯇꯕ ꯌꯥꯏꯑꯕꯀꯣ, ꯆꯤꯐ ꯁꯦꯀ꯭ꯔꯦꯇꯔꯤꯅ ꯇꯧꯗꯣꯔꯤꯕꯅꯤ, ꯑꯦꯗꯚꯥꯏꯖꯔ ꯂꯩꯗꯣꯔꯤꯕꯅꯤ, ꯂꯣꯒꯤ ꯑꯦꯗꯚꯣꯀꯦꯠ ꯖꯦꯅꯔꯦꯜ ꯂꯩꯗꯣꯔꯤꯕꯅꯤ, ꯗꯥꯛꯇꯔꯒꯤ ꯃꯌꯥꯝ ꯑꯃ ꯂꯩꯗꯣꯏꯅꯤ, ꯔꯦꯚꯤꯅ꯭ꯌꯨꯒꯤ ꯂꯩꯗꯣꯏꯅꯤ, ꯑꯦꯗꯚꯥꯏꯖꯔꯁꯤ ꯌꯥꯝ ꯀꯣꯝꯅ ꯌꯥꯝ ꯌꯥꯝꯒꯅꯦꯕ ꯆꯤꯐ ꯃꯤꯅꯤꯁꯇꯔꯁꯦ꯫ ꯑꯗꯣ ꯈꯔ ꯈꯪꯕꯅ ꯑꯣꯏꯔꯒꯗꯤ ꯂꯧꯁꯤꯟꯕꯗꯨꯁꯨ ꯑꯃꯨꯛ ꯅꯨꯡꯉꯥꯏꯗꯅ꯫ ꯑꯗꯨꯅ ꯑꯩꯈꯣꯏꯒꯤ ꯏꯟꯁꯇꯤꯇ꯭ꯌꯨꯁꯟ ꯑꯍꯨꯝ ꯂꯩꯕꯗ ꯂꯦꯖꯤꯁꯂꯦꯆꯔ, ꯄꯣꯂꯤꯇꯤꯛꯁ ꯇꯧꯕ, ꯄꯣꯂꯤꯇꯤꯛꯁ ꯇꯧꯕ ꯍꯥꯏꯔꯤꯁꯦ ꯑꯇꯩ ꯀꯔꯤꯒꯤꯁꯨ ꯅꯠꯇꯦ, ꯑꯩꯒꯤ ꯂꯣꯟꯗꯥꯗ ꯑꯩꯅ ꯑꯃꯨꯛ ꯄꯨꯊꯣꯛꯑꯦ꯫ ꯄꯣꯂꯤꯇꯤꯛꯁ ꯇꯧꯕ ꯍꯥꯏꯁꯤ ꯀꯟꯁꯇꯤꯇ꯭ꯌꯨꯁꯟꯒꯤ ꯃꯈꯥꯗ ꯂꯩꯉꯥꯛ ꯁꯥꯁꯟꯒꯤ ꯑꯣꯕꯖꯥꯔꯚ ꯇꯧꯕ, ꯀꯟꯁꯇꯤꯇ꯭ꯌꯨꯁꯟ ꯄ꯭ꯔꯦꯛꯇꯤꯁꯅꯔ, ꯂꯣ, ꯂꯩꯄꯥꯛ ꯁꯦꯝꯕꯒꯤ, ꯂꯩꯄꯥꯛ ꯁꯦꯝꯂꯣꯟꯒꯤ ꯂꯣ ꯄ꯭ꯔꯦꯛꯇꯤꯁ ꯇꯧꯕꯅꯤꯅꯦ꯫ ꯑꯗꯨꯒ ꯑꯦꯛꯖꯤꯀ꯭ꯌꯨꯇꯤꯞꯅ ꯑꯦꯗꯃꯤꯅꯤꯁꯇ꯭ꯔꯦꯁꯟꯒꯤ ꯂꯣꯗꯨ ꯄ꯭ꯔꯦꯛꯇꯤꯁ ꯇꯧꯕ, then ꯖꯨꯗꯤꯁꯤꯌꯥꯔꯤꯅ ꯂꯤꯒꯦꯜ ꯄ꯭ꯔꯦꯛꯇꯤꯁꯅꯔ꯫ ꯃꯗꯨꯅ ꯆꯞ ꯆꯥꯕ ꯀꯣꯔꯠꯇ ꯐꯥꯏꯠ ꯇꯧꯕꯒꯤ ꯄꯣꯠ ꯑꯃꯅ꯫ ꯑꯍꯨꯝꯃꯛꯁꯦ ꯂꯣ ꯉꯥꯛꯇꯅꯦꯕ꯫ ꯑꯗꯨꯒ ꯍꯥꯏꯔꯤꯕ ꯑꯅꯤꯁꯤꯗ ꯂꯣ ꯉꯥꯛꯇꯅꯦ ꯍꯥꯏꯕꯁꯤꯗ ꯖꯨꯗꯤꯁꯤꯌꯥꯔꯤ ꯅꯠꯇꯕ ꯑꯅꯤꯁꯤꯗꯤ LLB ꯅꯠꯇ꯭ꯔꯁꯨ ꯌꯥꯏꯑꯕ꯫ ꯑꯗꯨ ꯂꯣ ꯈꯪꯕ ꯍꯥꯏꯗꯨꯗꯤ ꯎꯀꯤꯜ ꯉꯥꯛꯇꯅ ꯈꯪꯒꯗꯕ ꯅꯠꯇꯦꯗꯅ꯫ ꯎꯀꯤꯜꯁꯨ ꯀꯟꯁꯇꯤꯇ꯭ꯌꯨꯁꯟ ꯑꯦꯛꯁꯄꯥꯔꯠ ꯅꯠꯇꯕꯁꯨ ꯃꯌꯥꯝ ꯑꯃ ꯂꯩꯅꯤ꯫ ꯀꯔꯤꯒꯨꯝꯕ ꯀꯥꯟꯗ IASꯁꯨ ꯀꯣꯛꯊꯣꯡ ꯑꯃ ꯈꯪꯕ ꯂꯩ, IPSꯁꯨ ꯈꯪꯕ ꯂꯩ꯫ ꯂꯣ ꯍꯥꯏꯁꯤꯗꯤ ꯄꯨꯂꯞꯅ ꯈꯪꯃꯤꯟꯅꯒꯗꯕꯅꯤ꯫ ꯑꯗꯨꯗ ꯈꯥꯏꯗꯣꯛꯑꯦꯔꯒ ꯎꯀꯤꯜꯒꯤꯅ ꯅꯣꯏꯒꯤꯅ ꯖꯨꯗꯤꯁꯤꯌꯥꯔꯤ ꯔꯣꯝꯗ ꯇꯧꯔꯣ, ꯑꯗꯣ IAS, IPS ꯅꯣꯏꯒꯤꯅ ꯕ꯭ꯌꯨꯔꯣꯀ꯭ꯔꯦꯠꯀꯤ ꯀꯩꯅꯣꯁꯤꯗ ꯁꯦꯝꯃꯣ ꯍꯥꯏꯔꯒ ꯃꯤꯆꯝ ꯃꯤꯌꯥꯝꯅ ꯊꯥꯒꯠꯂꯛꯄꯁꯤꯒꯤꯅ ꯑꯗꯨꯁꯨ ꯅꯣꯏꯁꯨ ꯁꯤꯒꯨꯝꯕ ꯂꯣ ꯑꯃ ꯀꯟꯁꯇꯤꯇ꯭ꯌꯨꯁꯟꯒꯤ ꯃꯈꯥꯗ ꯂꯩꯉꯥꯛꯂꯣꯟꯒꯤ ꯃꯇꯥꯡꯗ ꯁꯖꯦꯁꯟ, ꯃꯤꯌꯥꯝꯒꯤ ꯑꯣꯄꯤꯅꯤꯌꯟ ꯀ꯭ꯔꯤꯌꯦꯠ ꯇꯧꯗꯅ, ꯄꯕ꯭ꯂꯤꯛ ꯑꯣꯄꯤꯅꯤꯌꯟ ꯁꯦꯝꯗꯅ ꯇꯧꯔꯣ ꯈꯣꯠꯂꯣ ꯍꯥꯏꯕ ꯄꯣꯠ ꯑꯗꯨꯅꯦꯕ꯫ ꯑꯗꯨꯅ ꯑꯩꯈꯣꯏꯒꯤ ꯁꯤꯗ ꯄꯨꯝꯅꯧ ꯅꯧꯕ ꯑꯃ ꯑꯣꯏꯕꯅ ꯃꯁꯤ ꯅꯍꯥꯟꯈꯩꯁꯨ ꯑꯗꯨꯝ ꯇꯧꯗꯤ ꯇꯧꯔꯒ ꯍꯧꯖꯤꯛꯀꯤ ꯑꯣꯏꯔꯤꯕ ꯃꯑꯣꯡ ꯁꯦꯟꯇꯔꯗ ꯀꯥ ꯍꯦꯟꯕ ꯃꯤꯠꯌꯦꯡ ꯑꯃ ꯊꯝꯕꯁꯦ, ꯃꯁꯤꯒꯤ ꯐꯤꯕꯝ ꯑꯁꯦ ꯁꯨꯝ ꯆꯠꯊꯔꯒꯗꯤ ꯑꯩꯈꯣꯏꯒꯤ ꯇꯨꯡꯒꯤ, ꯑꯩꯈꯣꯏꯒꯤ ꯐ꯭ꯌꯨꯆꯔꯒꯤ ꯖꯦꯅꯦꯔꯦꯁꯟꯗ ꯌꯥꯝ ꯆꯥꯎꯅ, ꯍꯥꯏꯁꯦ not only party BJP, ꯀꯣꯡꯒ꯭ꯔꯦꯁꯀꯤ ꯋꯥ ꯅꯠꯇꯦꯀꯣ꯫ ꯁꯤꯒꯤ ꯁꯤꯁꯇꯦꯝꯁꯦ ꯗꯦꯜꯂꯤꯒꯤ ꯌꯥꯊꯪ ꯅꯠꯇ꯭ꯔꯒꯗꯤ ꯍꯥꯏꯕ ꯁꯤꯁꯇꯦꯝꯁꯤꯗ ꯇꯧ ꯇꯥꯔꯒꯗꯤ, ꯀꯝꯃꯨꯅꯤꯇꯤꯒꯤ ꯃꯥꯏ ꯃꯥꯒꯤ ꯍꯥ ꯅꯥꯒꯥ ꯒ꯭ꯔꯨꯞꯀꯤ, ꯑꯗꯒꯤ ꯀꯨꯀꯤꯒꯤ, ꯄꯥꯉꯟꯒꯤ, ꯃꯩꯇꯩꯒꯤ, ꯑꯦꯃꯣꯡ ꯗꯦꯝꯁꯦꯜꯐ, ꯅꯥꯒꯥ ꯃꯔꯛꯇꯁꯨ ꯖꯥꯇꯤ 17, 8 ꯂꯩꯕꯁꯦ, ꯑꯩꯈꯣꯏ ꯇꯥꯡꯈꯨꯜꯒꯤ, ꯑꯩꯈꯣꯏ ꯃꯥꯎꯒꯤ, ꯌꯥꯅꯥꯜꯒꯤ, ꯀꯨꯀꯤ ꯃꯔꯛꯇꯁꯨ ꯄꯥꯏꯇꯦꯒꯤ, ꯁꯥꯝꯇꯦꯒꯤ, ꯑꯗꯨꯒꯤ ꯑꯗꯥꯒꯤ, ꯑꯗꯨꯒꯤ ꯑꯗꯨꯒꯤ, ꯑꯗꯒꯤ ꯑꯔꯕꯥꯟ, ꯔꯨꯔꯦꯜ, ꯁꯤ ꯈꯥꯏꯒꯠꯂꯛꯀꯅꯦꯕ꯫ ꯑꯗꯨꯅ ꯑꯁꯤꯒꯨꯝꯕꯒꯤ ꯏꯊꯅꯤꯛ ꯄꯣꯂꯤꯇꯤꯛꯁ, ꯀꯝꯃꯨꯅꯤꯇꯤꯗ ꯄꯣꯂꯤꯇꯤꯛꯁ, ꯑꯥꯏꯗꯦꯟꯇꯤꯇꯤ ꯄꯣꯂꯤꯇꯤꯛꯁꯁꯨ ꯍꯥꯏ꯫ ꯑꯁꯤꯒꯨꯝꯕꯒꯤ ꯄꯣꯠ ꯑꯁꯤ ꯂꯥꯛꯑꯒꯗꯤ ꯍꯧꯖꯤꯛꯀꯤ ꯋꯥꯔꯜꯁꯤꯗꯤ ꯀꯝꯄ꯭ꯌꯨꯇꯔꯒꯤ ꯖꯨꯒꯅꯤ꯫ ꯑꯗꯨꯒ ꯔꯣꯕꯣꯠꯅ ꯆꯍꯤ 50, 100ꯒꯤ ꯃꯇꯨꯡꯗꯗꯤ ꯔꯣꯕꯣꯠꯅꯕꯨ ꯄ꯭ꯔꯤꯊꯤꯕꯤꯁꯤ ꯀꯟꯇ꯭ꯔꯣꯜ ꯇꯧꯈꯤꯒꯗ꯭ꯔꯥ ꯍꯥꯏꯅ ꯀꯅꯥꯒꯨꯝꯕ ꯁꯥꯏꯟꯇꯤꯁꯅ ꯃꯤꯑꯣꯏꯕ ꯈꯨꯟꯅꯥꯏꯁꯦ ꯔꯣꯕꯣꯠ ꯄꯨꯝꯅꯃꯛꯅ, ꯔꯣꯕꯣꯠꯇꯣ ꯀꯣꯇꯤ 1000 ꯊꯣꯔꯛꯑꯗꯤ ꯍꯦꯛꯇ ꯇꯥꯟꯊꯣꯔꯛꯑꯦꯅꯦ꯫ ꯑꯗꯨꯅ ꯑꯗꯨꯒꯨꯝꯕꯒꯤ ꯐꯥꯎꯕ ꯂꯩꯒꯗꯧꯔꯤꯕꯁꯤꯗ ꯑꯩꯈꯣꯏꯅ ꯌꯥꯝꯅ ꯍꯟꯊꯕ ꯃꯑꯣꯡꯗ ꯂꯩꯕꯁꯤ ꯆꯨꯝꯗꯦ꯫ ꯑꯗꯨ ꯄꯣꯂꯤꯇꯤꯁꯤꯌꯥꯟꯁꯤꯡ ꯈꯛꯇꯅ ꯇꯧꯕ ꯉꯝꯒꯗꯕ ꯅꯠꯇꯕꯅꯤꯅ, ꯑꯩꯈꯣꯏ ꯃꯤꯌꯥꯝ, ꯀꯃꯟ ꯄꯤꯄꯜꯁꯤꯡꯁꯦ, ꯑꯁꯦ ꯑꯩꯈꯣꯏ ꯒ꯭ꯌꯥꯟ ꯇꯥꯃꯤꯟꯅꯕ, ꯑꯈꯪꯕ, ꯑꯍꯩꯕ, ꯍꯩꯔꯨꯔꯕ, ꯌꯦꯡꯉꯨꯔꯕ, ꯎꯔꯨꯔꯕꯁꯤꯡ ꯑꯁꯤꯅ ꯑꯦꯋꯦꯔꯅꯦꯁ ꯄꯤꯕꯒꯤ ꯗꯔꯀꯥꯔ ꯂꯩ ꯍꯥꯏꯗꯅ ꯁꯦꯀꯦꯟ ꯔꯥꯎꯟꯗ ꯁꯨꯃꯥꯏꯅ ꯊꯝꯖꯒꯦ꯫ ꯑꯣꯀꯦ, ꯌꯥꯝ ꯐꯖꯅ ꯊꯝꯕꯤꯈ꯭ꯔꯦ꯫